ꯑꯩꯅ ꯅꯨꯄꯥ ꯑꯃ ꯈꯪꯅꯖꯈꯤ꯫ ꯅꯨꯄꯥ ꯑꯁꯦ ꯑꯩꯒ ꯈꯪꯅꯕ ꯆꯍꯤ 3 ꯐꯥꯈ꯭ꯔꯦ꯫ ꯍꯟꯗꯛꯀꯤ ꯐꯦꯕ꯭ꯔꯨꯋꯥꯔꯤꯒꯤ ꯗꯦꯠ 2ꯗ꯫ ꯑꯩꯅꯁꯨ ꯃꯍꯥꯛꯇꯣ ꯊꯃꯣꯏ ꯁꯦꯡꯅ ꯌꯥꯝꯅ ꯅꯨꯡꯁꯤꯖꯈꯤ꯫ ꯑꯇꯣꯞꯄ ꯑꯃꯠꯇ ꯍꯟꯅ ꯌꯦꯡꯗꯕꯤꯗ ꯃꯥꯅ ꯑꯩꯒꯤꯗꯤ ꯂꯣꯏꯔꯦ ꯈꯟꯅ ꯃꯉꯣꯟꯗ ꯂꯩꯔꯒꯦ ꯈꯪꯅ ꯑꯩꯅ ꯈꯪꯅꯖꯈꯤ꯫ ꯃꯍꯥꯛꯅꯁꯨ ꯑꯩꯕꯨ ꯌꯥꯝꯅ ꯅꯨꯡꯁꯤꯕꯤ꯫ ꯅꯨꯄꯥꯗꯣ ꯃꯥ ꯃꯁꯥꯒꯤꯁꯨ ꯊꯕꯛ ꯑꯃ ꯇꯧꯋꯦ꯫ ꯑꯩꯅ ꯑꯥꯎꯠꯁꯥꯏꯗꯇ ꯊꯕꯛ ꯇꯧꯔꯒ ꯂꯩ꯫ ꯃꯥꯅ ꯌꯨꯝꯗ ꯂꯩ꯫ ꯏꯕꯥꯅꯤꯒꯤ ꯅꯨꯡꯁꯤꯅꯕꯁꯦ ꯂꯣꯡ ꯗꯤꯁꯇꯦꯟꯁ ꯔꯤꯂꯦꯁꯟꯁꯤꯞꯅꯦ꯫ ꯑꯩꯅ ꯈꯪꯅꯕ ꯅꯨꯄꯥꯁꯦ ꯃꯁꯤꯗ ꯑꯩꯅ ꯗꯗꯥ ꯗꯗꯥꯅ ꯅꯨꯡꯁꯤꯅ ꯀꯧꯋꯦ꯫ ꯗꯗꯥ ꯍꯣꯏꯒ ꯑꯩꯈꯣꯏꯒꯁꯦ ꯌꯥꯝꯅ ꯂꯥꯞꯅꯩ꯫ ꯑꯗꯨꯕꯨ ꯃꯥꯒꯤ ꯂꯝꯁꯦ ꯃꯁꯤꯗꯤ ꯄꯟꯖꯔꯣꯏꯒꯦ꯫ ꯃꯁꯤꯒꯤꯗꯃꯛ ꯃꯌꯥꯝꯅ ꯉꯥꯛꯄꯤꯌꯨ꯫ ꯏꯕꯥꯅꯤꯁꯦ ꯃꯥꯏꯀꯩ ꯑꯃꯃꯝꯅꯦ꯫ ꯑꯩꯒ ꯗꯗꯥꯒ ꯏꯕꯥꯅꯤꯁꯦ ꯌꯦꯛꯁꯨ ꯊꯣꯛꯅꯩ꯫ ꯌꯥꯝꯅꯁꯨ ꯅꯨꯡꯁꯤꯅꯖꯩ꯫ ꯃꯥ ꯃꯁꯥꯅꯁꯨ ꯑꯩꯉꯣꯟꯗ ꯑꯗꯨꯝ ꯍꯥꯏꯖꯗꯣꯏꯅꯦ꯫ ꯏꯕꯥꯅꯤꯁꯦ ꯌꯦꯛ ꯑꯣꯏꯕꯒꯤꯔ ꯈꯪꯗꯦ, ꯌꯥꯝꯅ ꯅꯨꯡꯁꯤꯅꯔꯤꯁꯦꯅ ꯍꯥꯏꯗꯣꯏꯅꯦ꯫ ꯑꯗꯨꯗ ꯑꯩꯅ ꯃꯉꯣꯟꯗ ꯂꯛꯅꯩ꯫ ꯀꯔꯤꯒꯨꯝꯕ ꯀꯥꯏꯅꯔꯗꯤ ꯀꯃꯥꯏ ꯇꯧꯕ? ꯃꯥꯅ ꯍꯥꯏꯗꯣꯏꯅꯦ꯫ ꯑꯩꯉꯣꯟꯗ ꯑꯗꯨꯒꯨꯝꯕ ꯋꯥꯗꯣ ꯍꯥꯏꯒꯅꯨ ꯑꯕꯦ ꯍꯥꯏꯔꯒ ꯃꯥ ꯑꯩꯉꯣꯟꯗ ꯁꯥꯎꯖꯗꯣꯏꯅꯦ꯫ ꯑꯩꯅ ꯊꯕꯛ ꯑꯃ ꯇꯧꯕꯁꯦ ꯃꯉꯣꯟꯗ ꯇꯥꯛꯇꯅ ꯇꯧꯕ ꯆꯠꯄꯁꯦ ꯃꯥ ꯁꯨꯡꯌꯥ ꯌꯥꯗꯦ꯫ ꯌꯥꯝꯅ ꯁꯥꯎꯋꯦ꯫ ꯌꯨꯝꯒꯤ ꯃꯤꯅꯁꯨ ꯏꯕꯥꯅꯤ ꯈꯪꯅꯩ ꯍꯥꯏꯕꯁꯦ ꯂꯣꯏꯅ ꯈꯪꯉꯦ꯫ ꯑꯩꯅꯁꯨ ꯂꯣꯏꯅ ꯍꯥꯏ꯫ ꯑꯩꯈꯣꯏ ꯃꯃꯥ, ꯑꯩꯈꯣꯏ ꯆꯦꯆꯦ ꯍꯣꯏꯗ ꯑꯗꯨꯗꯒꯤ ꯑꯗꯨꯃꯛ ꯈꯪꯅꯩ꯫ ꯗꯗꯥ ꯍꯣꯏꯒꯤ ꯂꯝꯗꯣ ꯂꯥꯞꯄꯒꯤ ꯑꯩꯈꯣꯏ ꯆꯦꯁꯤꯡꯅꯒ ꯑꯩꯉꯣꯟꯗ ꯂꯛꯅꯩ꯫ "ꯅꯣꯏꯒꯤ ꯂꯝꯗꯣ ꯇꯜꯂꯤꯍꯦ, ꯂꯥꯞꯃꯜꯂꯦ꯫ ꯍꯌꯦꯡ ꯂꯨꯍꯣꯡꯕ ꯃꯇꯝꯗ ꯒꯥꯔꯤ ꯁꯥꯡꯅ ꯇꯣꯡꯕ ꯇꯥꯔꯕ" ꯍꯥꯏꯅ ꯂꯛꯅꯩ꯫ ꯗꯗꯥꯁꯦ ꯅꯨꯄꯥ ꯌꯥꯝ ꯃꯥꯜꯂꯦ꯫ ꯀꯨꯆꯨꯗꯤ ꯈꯤꯇꯪ ꯃꯨꯏ꯫ ꯗ꯭ꯔꯦꯁ ꯍꯥꯞꯄꯁꯨ ꯌꯥꯝꯅ ꯍꯩ꯫ ꯑꯩꯗꯤ ꯅꯨꯄꯥꯅ ꯃꯁꯥ ꯅꯥꯟꯕꯁꯦ ꯌꯥꯝꯅ ꯄꯥꯝꯖꯩ꯫ ꯅꯨꯄꯥ ꯑꯃꯒꯤ ꯒꯨꯟ ꯂꯣꯏꯅ ꯃꯉꯣꯟꯗ ꯆꯦꯜꯂꯤ꯫ ꯅꯨꯄꯤꯕꯨ ꯃꯥ ꯔꯦꯁꯄꯦꯛ ꯌꯥꯝ ꯇꯧꯋꯦ꯫ ꯅꯣꯡꯃꯇ ꯑꯩꯉꯣꯟꯗ ꯑꯊꯤꯕ ꯋꯥꯍꯩ ꯋꯥꯇꯥ ꯅꯣꯡꯃꯇ ꯁꯤꯖꯤꯟꯅꯗꯦ꯫ ꯃꯇꯝ ꯈꯨꯗꯤꯡꯃꯛꯇ ꯅꯣꯛꯑꯒ ꯑꯗꯨꯝ ꯂꯩꯗꯣꯏꯅꯦ꯫ ꯐꯥꯒꯤ ꯇꯧꯔꯒ ꯃꯉꯣꯟꯗ ꯑꯋꯥꯕ ꯐꯅ ꯂꯩꯔꯒꯁꯨ ꯑꯋꯥꯕ ꯁꯨꯡꯎ ꯎꯠꯊꯣꯛꯇꯦ꯫ ꯑꯩꯅ ꯃꯉꯣꯟꯗꯒ ꯑꯗꯨꯝ ꯍꯪꯗꯣꯏꯅꯦ, "ꯗꯗꯥ, ꯅꯪꯁꯦ ꯃꯇꯝ ꯈꯨꯗꯤꯡꯃꯛꯇ ꯑꯗꯨꯝ ꯍꯔꯥꯎꯔꯒ ꯂꯩꯕ꯭ꯔꯥ?" ꯑꯗꯨꯗ ꯃꯥꯅ ꯍꯥꯏ, "ꯇꯥꯏꯕꯪꯄꯥꯟ ꯑꯁꯤꯗ ꯑꯋꯥꯕ ꯂꯩꯇꯕ ꯃꯤꯕꯨ ꯂꯩꯕ꯭ꯔꯥꯅꯦ ꯑꯕꯦ? ꯈꯨꯗꯤꯡꯃꯛꯇꯣ ꯄꯦꯟꯊꯣꯛꯄ ꯇꯝꯃꯣ꯫" ꯗꯗꯥꯒ ꯑꯩꯒꯁꯦ ꯄꯨꯔꯥ ꯑꯣꯄꯣꯖꯤꯠꯅꯦ꯫ ꯑꯩꯗꯤ ꯋꯥꯈꯜ ꯈꯤꯇꯪ ꯅꯨꯡꯉꯥꯏꯇꯕ ꯃꯇꯝꯗ ꯑꯗꯨꯝ ꯈꯟꯖꯤꯜꯂꯒ ꯂꯩꯕ ꯃꯤꯗꯥꯅꯦ꯫ ꯃꯇꯝ ꯈꯨꯗꯤꯡꯃꯛꯇ ꯃꯥꯅ ꯑꯗꯨꯝ ꯑꯩꯁꯦ ꯊꯦꯝꯕꯤꯗꯣꯏꯅꯦ꯫ ꯑꯩꯅ ꯈꯤꯇꯪ ꯋꯥꯈꯜ ꯅꯨꯡꯉꯥꯏꯇꯕ ꯃꯇꯝꯗ ꯃꯥꯅ ꯑꯗꯨꯝ ꯊꯦꯝꯕꯤ꯫ ꯃꯥꯒ ꯑꯩꯒ ꯈꯪꯅꯈꯤꯕꯁꯦ ꯃꯥꯅ ꯑꯩꯈꯣꯏ ꯃꯅꯥꯛꯇ ꯈꯔ ꯅꯛꯅ ꯇꯥꯔꯤꯉꯩ ꯃꯇꯝꯗ ꯈꯪꯅꯈꯤꯕꯅꯦ꯫ ꯍꯧꯖꯤꯛꯇꯤ ꯃꯣꯏ ꯂꯝꯗꯣ ꯑꯗꯨꯗ ꯑꯣꯏꯅ ꯄꯣꯁꯇꯤꯡ ꯇꯥꯈ꯭ꯔꯦ꯫ ꯃꯥꯅ ꯌꯨꯝꯗ ꯇꯥꯕ ꯃꯇꯝꯗꯗꯤ ꯃꯣꯏ ꯌꯨꯝ ꯁꯥꯕꯗꯣ ꯍꯧꯔꯝꯃꯦ꯫ ꯍꯥꯟꯅꯒꯤꯁꯨ ꯌꯨꯝ ꯂꯩꯔꯤꯕꯅꯦ꯫ ꯍꯥꯟꯅꯒꯤ ꯌꯨꯝꯗꯨꯁꯨ ꯀꯔꯤꯁꯨ ꯇꯧꯗ꯭ꯔꯤꯕꯅꯦ꯫ ꯃꯊꯛ ꯃꯈꯥꯅꯦ꯫ ꯃꯊꯛꯅ ꯚꯔꯥ ꯁꯥꯜꯂꯤꯕꯅꯦ꯫ ꯍꯥꯟꯅꯒꯤ ꯌꯨꯝꯗꯣ ꯁꯨꯃꯥꯡꯁꯨ ꯂꯩꯇꯦ, ꯅꯨꯡꯉꯥꯏꯇꯦ ꯍꯥꯏꯅ ꯃꯣꯏꯒꯤ ꯃꯃꯥꯅ ꯑꯅꯧꯕ ꯁꯥꯔꯤꯅꯦ꯫ ꯗꯗꯥꯒ ꯑꯩꯒꯁꯦ ꯇꯨꯡꯒꯤ ꯐ꯭ꯌꯨꯆꯔ ꯄ꯭ꯂꯥꯟ ꯀꯌꯥ ꯑꯃ ꯇꯧꯃꯤꯟꯅꯈꯤ꯫ ꯏꯕꯥꯅꯤꯒꯤ ꯐꯪꯕ ꯊꯥꯒꯤ ꯁꯦꯂꯔꯤꯁꯦ ꯐꯥꯎꯕ ꯊꯥ ꯑꯃꯒꯤ ꯀꯌꯥ ꯀꯌꯥ ꯆꯠꯈ꯭ꯔꯒ ꯀꯌꯥ ꯂꯦꯝꯍꯧꯕ, ꯀꯌꯥ ꯁꯦꯚꯤꯡ ꯇꯧꯁꯤꯟꯕ, ꯏꯕꯥꯅꯤꯒꯤ ATM ꯀꯥꯔꯗꯀꯤ ꯄꯤꯟ ꯅꯝꯕꯔ ꯐꯥꯎꯕ ꯏꯕꯥꯅꯤ ꯂꯣꯏꯅ ꯈꯪꯅꯩ꯫ ꯃꯥꯅ ꯑꯩꯁꯦ ꯄꯩꯁꯥ ꯂꯣꯏꯁꯤꯟꯒꯜꯂꯦ ꯍꯥꯏꯗꯨꯅ ꯑꯩꯉꯣꯟꯗ ꯑꯗꯨꯝ ꯍꯥꯏ, "ꯊꯣꯏꯕꯤ, ꯅꯪꯁꯦ ꯑꯟꯅꯦꯁꯦꯁꯔꯤꯗ ꯄꯩꯁꯥ ꯂꯣꯏꯁꯤꯟꯒꯅꯣ" ꯍꯥꯏꯅ, ꯁꯦꯚꯤꯡ ꯇꯧꯁꯤꯜꯂꯣꯅ ꯑꯗꯨꯝ ꯍꯥꯏ꯫ ꯑꯩꯗꯤ ꯑꯩꯒꯤ ꯁꯦꯂꯔꯤꯁꯦ ꯌꯥꯝꯅꯁꯨ ꯂꯧꯗꯦ꯫ ꯃꯃꯥ ꯗꯗꯥꯒ ꯅꯣꯡ ꯐꯥꯗꯣꯛꯀ ꯂꯨꯄꯥ 2000ꯒ ꯄꯤꯕꯗꯒꯤ ꯍꯦꯟꯅ꯫ ꯑꯗꯨꯕꯨ ꯗꯗꯥꯗꯤ ꯃꯥꯒꯤ ꯁꯦꯂꯔꯤꯁꯦ 100ꯇ 80%ꯗꯤ ꯌꯨꯝꯗ ꯑꯗꯨꯝ ꯄꯤꯁꯜꯂꯦ꯫ ꯃꯗꯣ ꯑꯩ ꯌꯥꯝ ꯍꯔꯥꯎꯋꯦ꯫ ꯃꯥꯅ ꯐꯦꯃꯤꯂꯤꯒꯤ ꯔꯦꯁꯄꯣꯟꯁꯤꯕꯤꯂꯤꯇꯤ ꯌꯥꯝꯅ ꯂꯧꯕꯗꯣ ꯎꯕ ꯃꯇꯝꯗ ꯑꯩ ꯌꯥꯝ ꯄꯦꯟꯖꯩ꯫ ꯗꯗꯥꯁꯦ ꯃꯣꯏꯒꯤ ꯃꯃꯥꯒ ꯌꯥꯝꯅ ꯀ꯭ꯂꯣꯁꯅꯦ꯫ ꯏꯃꯥꯅꯒ ꯍꯥꯏꯔꯗꯤ ꯂꯣꯏꯔꯦ ꯍꯥꯏꯕ ꯀꯥꯡꯕꯨꯗꯨꯅꯦ꯫ ꯗꯗꯥ ꯍꯣꯏꯒꯤ ꯂꯝꯗꯨꯒꯤ ꯑꯩꯈꯣꯏꯒ ꯊꯕꯛ ꯇꯧꯃꯤꯟꯅꯕ ꯏꯆꯦ ꯑꯃꯈꯛ ꯂꯩ꯫ ꯃꯥꯅꯒ ꯑꯩꯉꯣꯟꯗ ꯍꯥꯏꯗꯣꯏꯅꯦ, "ꯅꯣꯏ ꯍꯦꯔꯣꯗꯣ ꯃꯃꯥ ꯌꯥꯝ ꯅꯤꯡꯖꯕꯅꯦ, ꯂꯩꯀꯥꯏꯗ ꯍꯥꯏꯅꯔꯤꯕꯅꯦ꯫ ꯅꯣꯏ ꯗꯗꯥꯗꯣ ꯃꯥꯅ ꯈꯪꯅꯕ ꯅꯨꯄꯤꯗꯣ ꯃꯣꯏ ꯃꯃꯥꯅ ꯌꯥꯔꯗꯤ ꯂꯣꯏꯅ ꯌꯥꯗꯣꯏꯅꯦꯅ" ꯑꯩꯉꯣꯟꯗ ꯇꯝꯃꯦ꯫ ꯏꯆꯦꯗꯨꯅ ꯑꯩꯉꯣꯟꯗ ꯍꯥꯏ, ꯗꯗꯥ ꯃꯁꯥꯅꯁꯨ ꯑꯩꯉꯣꯟꯗ ꯑꯗꯨꯝ ꯍꯥꯏ, "ꯃꯣꯏ ꯃꯃꯥꯅ ꯌꯥꯗꯕ, ꯄꯥꯝꯗꯕ ꯊꯕꯛ ꯇꯧꯅꯨꯀꯣ" ꯍꯥꯏꯅ꯫ ꯗꯗꯥ ꯍꯣꯏꯒꯤ ꯏꯃꯨꯡꯁꯦ ꯑꯗꯨꯝꯁꯨ ꯅꯨꯡꯉꯥꯏ꯫ ꯗꯗꯥꯒꯤ ꯃꯃꯥꯗꯣ ꯃꯇꯝꯁꯤꯒꯤ ꯃꯤꯅꯦ꯫ ꯃꯥ ꯃꯁꯥꯒꯤꯁꯨ ꯁꯦꯟꯊꯣꯛ ꯂꯝꯕꯤ ꯑꯃ ꯑꯗꯨꯝ ꯂꯩꯖꯩ꯫ ꯑꯗꯨꯒ ꯕꯕꯥꯗꯤ ꯏꯆꯝ ꯆꯝꯖꯕ ꯃꯤꯗꯥꯅꯦ꯫ ꯏꯃꯥꯅꯁꯨ ꯈꯔ ꯉꯝꯃꯦ꯫ ꯗꯗꯥꯅ ꯁꯨꯝ ꯃꯣꯏꯒꯤ ꯏꯃꯨꯡꯒꯤ ꯋꯥꯔꯤ ꯂꯤꯔꯛꯄ ꯃꯇꯝꯗ ꯑꯩꯅ ꯈꯪꯕꯅꯦ꯫ ꯗꯗꯥ ꯍꯣꯏꯒꯤ ꯏꯃꯨꯡꯗꯣ ꯃꯣꯏ ꯃꯃꯥꯅ ꯍꯦꯗ ꯑꯣꯏ꯫ ꯊꯕꯛ ꯑꯃ ꯇꯧꯔꯛꯄ ꯃꯇꯝꯗ ꯃꯃꯥꯅ ꯂꯣꯏꯅ ꯁꯤꯜꯂꯦ ꯍꯥꯏꯕꯁꯦ꯫ ꯑꯗꯨꯒ ꯑꯩꯈꯣꯏꯒꯤ ꯏꯃꯨꯡꯒ ꯃꯣꯏꯒꯤ ꯏꯃꯨꯡꯒꯗꯤ ꯄꯨꯔꯥ ꯈꯦꯠꯅꯩ꯫ ꯑꯩꯈꯣꯏꯒꯤ ꯐꯦꯃꯤꯂꯤꯗꯤ ꯅꯨꯄꯥꯅ ꯄꯥꯟꯕ ꯐꯦꯃꯤꯂꯤꯅꯦ꯫ ꯗꯗꯥ ꯍꯣꯏꯒꯤ ꯌꯨꯝꯗꯣ ꯌꯨꯝ ꯁꯥꯕ ꯍꯧꯈ꯭ꯔꯦ꯫ ꯃꯤꯁꯇ꯭ꯔꯤ ꯃꯌꯥꯝ ꯑꯃ ꯊꯝꯃꯒ ꯌꯨꯝꯗꯣ ꯌꯥꯝ ꯊꯨꯅ ꯁꯥꯏ꯫ ꯁꯥꯔꯤꯕ ꯌꯨꯝꯗꯨꯁꯨ ꯌꯥꯝꯅ ꯆꯥꯎꯋꯦ꯫ ꯌꯨꯝꯗꯣ ꯁꯥꯕ ꯍꯧꯔꯛꯄꯗꯒꯤ ꯌꯨꯝꯗꯨꯒꯤ ꯐꯣꯇꯣ ꯑꯞꯗꯦꯠ ꯑꯩꯉꯣꯟꯗ ꯂꯣꯏꯅ ꯄꯤꯔꯛꯇꯣꯏꯅꯦ꯫ ꯑꯩꯉꯣꯟꯗ ꯐꯣꯇꯣ ꯊꯥꯔꯛꯑꯒ ꯑꯩꯈꯣꯏꯒꯤ ꯌꯨꯝꯒꯤ ꯄꯤꯂꯔꯗꯣ ꯁꯨꯃꯥꯏꯅ ꯍꯥꯞꯇꯣꯏꯅꯤ, ꯁꯨꯃꯥꯏꯅ ꯁꯦꯝꯗꯣꯏꯅꯤ ꯀꯥꯏꯅ, ꯑꯩꯈꯣꯏꯒꯤ ꯀꯥꯅ ꯁꯤ ꯑꯣꯏꯅꯤ, ꯅꯪ ꯑꯩꯈꯣꯏ ꯀꯥꯁꯦ ꯐꯖꯕ꯭ꯔꯥ ꯑꯗꯨꯝ ꯍꯥꯏꯗꯨꯅ ꯑꯩꯉꯣꯟꯗ ꯑꯗꯨꯝ ꯍꯪꯉꯦ꯫ ꯌꯨꯝꯗꯣ ꯌꯥꯝ ꯊꯨꯅꯁꯨ ꯁꯨꯡꯂꯦꯞ ꯂꯦꯞꯇꯕꯤꯗ ꯁꯥꯏ꯫ ꯌꯨꯝꯒꯤ ꯇꯥꯏꯜꯁꯀ ꯂꯩꯕꯁꯦ ꯒꯨꯋꯥꯍꯥꯇꯤꯗꯒꯤ ꯃꯣꯏꯒꯤ ꯃꯃꯥꯒ ꯗꯗꯥꯒ ꯆꯠꯂꯒ ꯂꯩꯔꯨꯏ꯫ ꯑꯩꯉꯣꯟꯗꯁꯨ ꯍꯥꯏ, "ꯑꯕꯦ, ꯑꯩꯈꯣꯏꯒꯤ ꯔꯨꯝꯗ ꯊꯥꯅꯕ ꯇꯥꯏꯜꯁꯁꯦ ꯅꯪ ꯑꯄꯥꯝꯕ ꯈꯜꯂꯣ" ꯀꯥꯏꯅ ꯐꯣꯇꯣ ꯊꯥꯔꯛꯑꯒ ꯑꯩꯉꯣꯟꯗ ꯈꯜꯍꯟꯗꯣꯏꯅꯤ꯫ ꯑꯗꯨꯒ ꯌꯨꯝꯒꯤ ꯊꯣꯡꯒꯁꯦ ꯄꯨꯔꯥ ꯆꯥꯎ ꯆꯥꯎꯅ ꯐꯥꯠꯂꯦ꯫ ꯇꯤꯛꯀ ꯂꯩꯔꯨꯔꯒ ꯁꯦꯝꯍꯜꯂꯦ꯫ ꯃꯣꯏꯒꯤ ꯌꯨꯝꯗꯣ ꯁꯥꯕ ꯂꯣꯏꯔꯕ ꯃꯇꯨꯡ ꯃꯣꯏꯒꯤ ꯌꯨꯝꯗꯣ ꯁꯪꯒꯥꯏ꯫ ꯑꯩꯅ ꯈꯜꯂꯦ, ꯃꯣꯏꯒꯤ ꯌꯨꯝꯁꯦ ꯌꯥꯝꯅ ꯊꯨꯅ ꯂꯣꯏꯁꯜꯂꯦꯅ꯫ ꯑꯗꯨꯒ ꯗꯗꯥꯁꯦ ꯑꯩꯉꯣꯟꯗ ꯌꯨꯝꯗꯣ ꯁꯥꯕ ꯃꯇꯝꯗ ꯂꯣꯟ ꯂꯧꯋꯦ ꯍꯥꯏꯕꯁꯦ ꯍꯥꯟꯅ ꯍꯥꯏꯗꯣꯛꯇꯦ꯫ ꯑꯗꯨꯒ ꯌꯨꯝꯗꯣ ꯁꯥꯕ ꯂꯣꯏꯔꯀꯥꯟꯗ ꯅꯣꯡꯃ ꯑꯩꯒ ꯋꯥꯔꯤ ꯁꯥꯟꯅꯕ ꯃꯇꯝꯗ ꯃꯥꯅ ꯍꯥꯏꯔꯛꯏ, ꯌꯨꯝꯗꯣ ꯁꯥꯕ ꯃꯇꯝꯗ ꯄꯩꯁꯥ ꯐꯅꯌꯥꯝ ꯆꯪꯉꯦ, ꯑꯗꯨꯁꯨ ꯌꯨꯝꯗꯨꯁꯨ ꯃꯈꯥꯗꯣ ꯈꯛ ꯂꯣꯏꯁꯤꯟꯕ ꯃꯇꯝꯗ, ꯌꯨꯝꯒꯤ ꯃꯈꯣꯡꯗꯣ ꯊꯥꯗꯕ ꯃꯇꯝꯗ ꯄꯩꯁꯥ ꯑꯅꯝꯕꯅ ꯆꯪꯕꯅꯦ꯫ ꯍꯌꯦꯡ ꯀꯣꯟꯅ ꯃꯊꯣꯟ ꯃꯌꯥꯝ ꯍꯥꯞꯄꯁꯨ ꯌꯥꯅꯅꯕꯅꯦ ꯍꯥꯏꯗꯅ ꯃꯥꯅ ꯑꯩꯉꯣꯟꯗ ꯇꯝꯃꯛꯑꯦ꯫ ꯅꯣꯡꯃ ꯑꯃ ꯑꯩꯅ ꯊꯕꯛ ꯍꯜꯂꯛꯑꯒ ꯅꯨꯃꯤꯗꯥꯡꯁꯦ ꯋꯥꯔꯤ ꯁꯥꯟꯅꯕ ꯃꯇꯝꯗ ꯗꯗꯥꯅ ꯑꯩꯉꯣꯟꯗ ꯍꯥꯏ, "ꯑꯕꯦ, ꯂꯣꯟ ꯂꯧꯕ ꯃꯇꯝꯗ ꯄꯩꯁꯥꯁꯦ ꯈꯔ ꯀꯛꯑꯦ꯫" ꯑꯩꯅ ꯄꯩꯁꯥꯗꯣ ꯀꯌꯥ ꯀꯛꯏꯅꯣ ꯍꯪꯕ ꯃꯇꯝꯗ 8%ꯗꯤ ꯀꯛꯑꯦꯅ ꯍꯥꯏ꯫ ꯑꯗꯨꯗ ꯑꯩꯅ ꯈꯨꯝꯃꯦ, "ꯈꯪꯗꯦꯍꯦ, ꯑꯩꯗꯤ ꯑꯗꯨꯒꯨꯝꯕ ꯂꯣꯟꯒꯤ ꯃꯔꯝꯗ꯫" ꯑꯗꯨꯗ ꯑꯩꯅ ꯍꯪꯉꯦ, "ꯀꯩꯒꯤꯅꯣ ꯅꯪꯅ ꯑꯗꯨ ꯍꯪꯉꯤꯗꯣ?" ꯍꯥꯏꯅ꯫ ꯑꯗꯨꯗ ꯃꯥꯅ ꯍꯥꯏ, ꯃꯥꯒꯤ ꯂꯣꯟ ꯂꯧꯋꯦ꯫ ꯑꯩꯅ ꯀꯌꯥ ꯂꯧꯔꯤꯕ ꯍꯥꯏꯕꯗ ꯃꯥꯅ ꯑꯔꯧꯕ ꯄꯩꯁꯥꯗꯣ ꯑꯩꯉꯣꯟꯗ ꯍꯥꯏ꯫ ꯑꯋꯥꯠꯄ ꯄꯩꯁꯥꯗꯣ ꯑꯗꯨꯅ ꯃꯃꯥꯅ ꯄꯨꯊꯣꯛꯑꯦꯅ ꯍꯥꯏ꯫ "ꯅꯪꯗꯤ ꯑꯩꯉꯣꯟꯗ ꯀꯔꯤꯝꯇ ꯍꯥꯏꯔꯝꯗ꯭ꯔꯤ ꯀꯩꯒꯤꯅꯣ?" ꯍꯪꯕꯗ ꯃꯥꯁꯨ ꯈꯪꯗꯦ, ꯃꯃꯥꯅ ꯂꯧꯕꯅꯦꯅ ꯍꯥꯏ꯫ ꯑꯁꯨꯝꯅ ꯃꯥꯒꯤ ꯋꯥꯔꯤ ꯄꯨꯝꯕꯁꯨ ꯑꯩꯉꯣꯟꯗ ꯂꯣꯏꯅ ꯇꯝꯃꯦ꯫ ꯅꯣꯡꯃꯗꯤ ꯃꯥꯅ ꯑꯩꯉꯣꯟꯗ ꯐꯣꯟ ꯇꯧꯔꯛꯑꯒ ꯃꯆꯦꯗꯣ ꯆꯦꯟꯈ꯭ꯔꯦ, ꯊꯋꯥꯏ ꯅꯨꯡꯉꯥꯏꯇꯦ ꯍꯥꯏꯅ ꯇꯝꯃꯛꯑꯦ꯫ ꯑꯗꯨꯗ ꯑꯩꯅ, "ꯀꯔꯤꯝ ꯈꯜꯂꯨꯅꯣ, ꯃꯇꯝ ꯌꯧꯔꯛꯄꯒꯤ ꯆꯦꯟꯖꯈ꯭ꯔꯤꯅꯦ" ꯍꯥꯏꯅ ꯅꯨꯡꯉꯥꯏꯇꯕꯗꯣ ꯑꯩꯅ ꯃꯉꯣꯟꯗ ꯊꯦꯝꯖꯤꯜꯂꯦ꯫ ꯃꯣꯏꯒꯤ ꯃꯃꯥꯅ ꯅꯨꯄꯥꯗꯣ ꯈꯔ ꯄꯥꯝꯗꯦ, ꯑꯗꯨꯕꯨ ꯗꯗꯥꯅ ꯃꯣꯏ ꯃꯃꯥꯗꯣ ꯊꯦꯝꯃꯦ꯫ ꯃꯁꯥꯅ ꯄꯥꯝꯃꯦ ꯍꯥꯏꯅ ꯆꯠꯈ꯭ꯔꯕꯅꯦ꯫ "ꯉꯝꯅꯕ ꯌꯨꯝ ꯄꯥꯟꯖꯅꯤ, ꯆꯦꯆꯦ ꯒ꯭ꯌꯥꯟ ꯑꯗꯨꯛ ꯇꯥꯔꯤꯕꯗꯨꯗꯤ" ꯍꯥꯏꯅ ꯃꯣꯏ ꯃꯃꯥꯗꯣ ꯊꯦꯝꯃꯦ꯫ ꯑꯗꯨꯒꯗꯤ ꯃꯣꯏ ꯃꯃꯥꯅ ꯆꯦꯆꯦꯗꯣ ꯊꯨꯅ ꯍꯣꯡꯕꯤꯔꯅꯤ ꯍꯥꯏꯅ ꯗꯗꯥꯅ ꯑꯩꯉꯣꯟꯗ ꯇꯝꯃꯦ꯫ ꯃꯗꯨꯗ ꯑꯩꯅ ꯍꯪꯉꯦ, "ꯏꯔꯥꯡ ꯑꯁꯨꯛ ꯌꯥꯝꯅ ꯀꯜꯂꯀꯥꯟꯁꯤꯗ ꯀꯃꯥꯏꯅ ꯂꯨꯍꯣꯡꯗꯣꯏꯅꯣ?" "ꯑꯗꯨꯕꯨꯗꯤ ꯁꯤꯗ ꯍꯣꯡꯉꯔꯣꯏ, ꯕꯣꯕꯣꯍꯣꯏꯗ ꯑꯣꯏꯅ ꯍꯣꯡꯉꯅꯤ꯫" ꯑꯩꯅ ꯀꯩꯒꯤꯅꯣ ꯍꯪꯕꯗ, ꯃꯣꯏꯒꯤ ꯂꯝꯗꯣ ꯃꯗꯨꯗꯤ ꯀꯨꯀꯤꯒꯤ ꯏꯔꯥꯡ ꯇꯧꯔꯛꯑꯗꯤ ꯐꯔꯛ ꯇꯥꯔꯛꯀꯗ꯭ꯔꯥ ꯍꯥꯏꯅ ꯇꯧꯔꯤꯅꯦꯅ ꯈꯨꯝꯃꯦ꯫ ꯑꯁꯨꯝꯅ ꯗꯗꯥꯗꯣ ꯏꯔꯥꯡꯒ ꯀꯟꯕꯒ ꯂꯨꯍꯣꯡꯕ ꯅꯨꯃꯤꯠꯇꯣ ꯑꯗꯨ ꯈꯛꯇꯪ ꯁꯨꯇꯤ ꯂꯧꯔꯒ ꯑꯗꯨꯝ ꯆꯠꯈ꯭ꯔꯦ꯫ ꯏꯔꯥꯡ ꯀꯟꯕ ꯃꯇꯝ ꯑꯣꯏꯕꯒꯤ ꯁꯨꯇꯤꯁꯨ ꯄꯤꯗꯦ꯫ ꯆꯦꯆꯦꯁꯨ ꯂꯨꯍꯣꯡꯈ꯭ꯔꯦ꯫ ꯆꯦꯆꯦ ꯂꯨꯍꯣꯡꯕꯗꯁꯨ ꯄꯨꯔꯥ ꯆꯥꯎꯅ ꯙꯨꯝꯙꯥꯝꯗꯅꯦ ꯍꯣꯡꯉꯤꯕꯁꯦ꯫ ꯑꯋꯣꯡ ꯑꯋꯣꯟ ꯑꯋꯥꯠꯄ ꯑꯝꯇ ꯌꯥꯎꯗꯦ꯫ VIP ꯉꯥꯛꯇꯅꯦ ꯍꯥꯞꯄꯤꯕꯁꯤꯁꯨ꯫ ꯆꯦꯆꯦꯒꯤ ꯂꯨꯍꯣꯡꯕꯗ ꯗꯗꯥꯒ ꯑꯩꯒꯒꯤ ꯁꯦꯚꯤꯡꯗꯒꯤ ꯂꯧꯊꯣꯛꯑꯒ ꯆꯦꯆꯦꯗ ꯂꯨꯍꯣꯡꯕꯒꯤ ꯄꯤ꯫ ꯑꯁꯨꯝꯅ ꯏꯕꯥꯅꯤ ꯑꯗꯨꯃꯛ ꯇꯥꯊꯣꯛ ꯇꯥꯁꯤꯟ ꯇꯧꯏ꯫ ꯑꯩꯒꯤ ꯏꯃꯨꯡꯒꯤ ꯋꯥꯔꯤ ꯑꯃꯨꯛ ꯍꯥꯏꯖꯒꯦ꯫ ꯑꯩꯒꯤ ꯏꯃꯥꯅ ꯗꯗꯥꯁꯦ ꯄꯥꯝꯗꯦ꯫ ꯂꯝꯁꯨ ꯂꯥꯞꯅꯩ, ꯌꯦꯛꯁꯨ ꯊꯣꯛꯅꯩ꯫ ꯑꯗꯨꯒ ꯗꯗꯥꯒꯤ ꯃꯃꯥꯗꯣ ꯑꯩꯈꯣꯏ ꯏꯃꯥꯅꯁꯨ ꯌꯥꯝꯅ ꯄꯥꯝꯗꯦ꯫ ꯑꯩꯈꯣꯏꯒꯤ ꯏꯃꯥꯅ ꯑꯩꯉꯣꯟꯗ ꯑꯗꯨꯝ ꯍꯥꯏ, ꯐꯣꯟ ꯇꯧꯔꯛꯄꯁꯦ ꯃꯣꯏꯒꯤ ꯃꯃꯥꯗꯣ ꯍꯧꯖꯤꯛ ꯃꯇꯝꯁꯤꯒꯤ ꯌꯦꯛ ꯂꯥꯎꯕ ꯈꯔ ꯐꯥꯎꯕ ꯃꯤꯅꯦ꯫ ꯍꯌꯦꯡꯋꯥꯏ ꯑꯩꯈꯣꯏꯒꯗꯤ ꯈꯦꯠꯅꯅꯤ꯫ ꯅꯪ ꯂꯩꯕꯗ ꯅꯨꯡꯉꯥꯏꯒꯗ꯭ꯔꯣ ꯏꯃꯨꯡꯗꯨꯗ ꯍꯥꯏꯅ ꯑꯗꯨꯝ ꯍꯥꯏꯗꯣꯏꯅꯦ꯫ ꯑꯗꯨꯕꯨ ꯑꯩꯒꯤ ꯏꯃꯥꯅ ꯍꯥꯏꯕꯗꯣ ꯑꯩ ꯇꯥꯗꯦ꯫ ꯃꯔꯝꯗꯤ ꯑꯩ ꯃꯥꯕꯨ ꯅꯨꯡꯁꯤꯕ ꯀꯧꯕꯒꯤ ꯏꯃꯥꯅ ꯍꯥꯏꯕꯗꯣ ꯑꯩ ꯑꯗꯨꯃꯛ ꯏꯒꯅꯣꯔ ꯇꯧꯋꯦ꯫ ꯇꯁꯦꯡꯅ ꯑꯩꯒꯤ ꯏꯃꯥꯅ ꯗꯗꯥꯍꯣꯏꯒꯤ ꯏꯃꯨꯡꯁꯦ ꯄꯥꯝꯗꯦ ꯍꯥꯏꯕꯁꯤ ꯑꯩ ꯗꯗꯥꯗ ꯅꯣꯡꯃꯇ ꯍꯥꯏꯗꯦ꯫ ꯆꯦꯆꯦꯒꯤ ꯂꯨꯍꯣꯡꯂꯕ ꯃꯇꯨꯡ ꯏꯔꯥꯡꯁꯤꯅ ꯗꯗꯥꯍꯣꯏꯒꯤ ꯏꯃꯨꯡꯁꯦ ꯃꯃꯥꯍꯣꯏꯒꯤ ꯃꯄꯥꯝꯗ ꯄꯨꯂꯞ ꯂꯩꯔꯝꯃꯦ꯫ ꯗꯗꯥꯕꯨꯗꯤ ꯊꯕꯛ ꯃꯐꯝꯗ ꯂꯩ꯫ ꯏꯔꯥꯡ ꯈꯔ ꯅꯦꯝꯊꯔꯕ ꯐꯥꯎꯕ, ꯊꯥ 6 ꯍꯦꯜꯂ ꯐꯥꯎꯕ ꯃꯣꯏ ꯌꯨꯝꯗ ꯍꯜꯂꯛꯇꯦ꯫ ꯃꯔꯛ ꯃꯔꯛꯇ ꯅꯨꯡꯊꯤꯟ ꯅꯨꯡꯊꯤꯟꯗ ꯂꯥꯛꯑꯒ ꯑꯗꯨꯝ ꯍꯟꯈꯤꯕ ꯇꯧꯋꯦ꯫ ꯃꯗꯨꯗ ꯑꯩꯅ ꯗꯗꯥꯗ ꯍꯥꯏ, "ꯗꯗꯥ, ꯌꯨꯝ ꯑꯆꯧꯕ ꯑꯃ ꯁꯨꯝ ꯍꯨꯟꯗꯣꯛꯑꯒ ꯊꯝꯕꯗꯣ ꯐꯔꯝꯃꯣꯏ꯫ ꯌꯨꯝꯗ ꯍꯨꯏ ꯍꯧꯗꯣꯡꯁꯨ ꯂꯩ, ꯃꯈꯣꯏꯅ ꯀꯃꯥꯏ ꯀꯝꯗꯧꯔꯝꯒꯅꯤ? ꯏꯔꯥꯡꯁꯨ ꯈꯔ ꯐꯔꯕꯅꯤꯅ ꯃꯃꯥꯍꯣꯏ ꯕꯕꯥꯍꯣꯏꯗꯣ ꯌꯨꯝꯗ ꯍꯜꯂꯛꯈꯤꯔꯣꯏꯗ꯭ꯔꯣꯅ?" ꯍꯪꯕ ꯃꯇꯝꯗ ꯗꯗꯥꯁꯦ ꯑꯩꯉꯣꯟꯗ ꯏꯀꯥꯏꯕꯒꯤ, ꯃꯣꯏꯗꯣ ꯌꯨꯝꯗ ꯇꯨꯝꯕ ꯀꯤꯕꯒꯤ ꯏꯃꯥꯒꯤ ꯃꯄꯥꯝꯗ ꯂꯩꯕꯅꯦ ꯍꯥꯏꯅ ꯈꯨꯝꯃꯦ꯫ ꯑꯩꯁꯨ ꯑꯣ ꯑꯣ ꯍꯥꯏꯔꯒ ꯑꯗꯨꯃꯛ ꯇꯣꯛꯑꯦ꯫ ꯑꯩ ꯌꯨꯝꯗ ꯁꯨꯇꯤ ꯊꯣꯛꯄꯁꯦ ꯆꯍꯤ ꯑꯃꯗ ꯊꯥ ꯑꯃꯒꯨꯝꯕꯗꯤ ꯑꯗꯨꯝ ꯊꯣꯛꯂꯛꯑꯦ꯫ ꯑꯅꯝꯕꯅ ꯅꯣꯕꯦꯝꯕꯔꯒꯨꯝꯕꯁꯦ ꯑꯗꯨꯝ ꯇꯥꯒꯜꯂꯦ꯫ ꯑꯩꯅ ꯁꯨꯇꯤ ꯊꯣꯛꯄ ꯈꯨꯗꯤꯡꯒꯤ ꯗꯗꯥꯒ ꯑꯩꯒ ꯎꯅꯕꯁꯦ, ꯑꯩꯗꯤ ꯏꯁꯥꯒꯤ ꯑꯣꯏꯅ ꯑꯍꯥꯎꯕ ꯆꯥꯕꯁꯦ ꯌꯥꯝꯅꯁꯨ ꯄꯥꯝꯃꯦ꯫ ꯑꯩꯅ ꯗꯗꯥꯗ ꯑꯗꯨꯝ ꯍꯥꯏ, "ꯗꯗꯥ, ꯑꯣꯀꯦ ꯍꯣꯇꯦꯜꯗ ꯆꯥꯔꯨꯁꯦ, ꯀꯩꯊꯦꯜ ꯄꯣꯂꯛꯇ ꯆꯥꯛ ꯆꯥꯔꯨꯁꯦ" ꯍꯥꯏꯅ ꯑꯗꯨꯝ ꯍꯥꯏ꯫ ꯃꯗꯨꯗ ꯗꯗꯥꯅ ꯑꯩꯉꯣꯟꯗ ꯂꯛꯅꯩ, "ꯑꯩꯒꯤ ꯂꯩꯁꯥꯕꯤꯁꯦ ꯄꯨꯔꯥ ꯕꯦꯔꯥꯅꯤ, ꯀꯩꯊꯦꯜ ꯄꯣꯂꯛꯇꯒ ꯆꯥꯛ ꯆꯥꯔꯨꯁꯦ" ꯍꯥꯏꯅ꯫ ꯑꯗꯨꯒ ꯃꯥꯒꯤ ꯑꯄꯥꯝꯕꯅ, ꯃꯥꯁꯦ ꯃꯣꯃꯣ ꯌꯥꯝꯅ ꯄꯥꯝꯃꯦ, ꯑꯗꯨꯅ ꯑꯩꯅ ꯊꯣꯛꯂꯛꯄ ꯈꯨꯗꯤꯡꯒꯤ ꯃꯥ ꯑꯗꯨꯝ ꯄꯨꯔꯒ ꯗꯣꯂꯤ ꯃꯣꯃꯣꯗ ꯏꯕꯥꯅꯤ ꯑꯗꯨꯝ ꯆꯥꯏ꯫ ꯃꯗꯨ ꯂꯣꯏꯔꯒ ꯅꯥꯒꯥꯃꯄꯥꯟꯗ ꯁꯦꯀꯦꯟ ꯍꯦꯟ ꯈꯜꯂꯨꯁꯤ ꯀꯥꯏꯅ ꯑꯩꯅ ꯑꯃꯨꯛ ꯃꯉꯣꯟꯗ ꯍꯧꯋꯤ꯫ ꯑꯗꯨꯕꯨ ꯃꯥꯅ ꯗꯨꯂꯥꯂꯦꯟꯗ ꯐꯖꯕ ꯌꯥꯎꯕꯅꯦ, ꯑꯗꯨꯗ ꯈꯜꯂꯨꯁꯦꯅ ꯑꯃꯨꯛ ꯄꯨꯕꯤꯗꯣꯏꯅꯦ꯫ ꯗꯗꯥꯁꯦ ꯗ꯭ꯔꯦꯁ ꯑꯞ ꯍꯥꯞꯄꯁꯨ ꯍꯥꯟꯅꯗꯒꯤ ꯌꯥꯝ ꯍꯩ꯫ ꯑꯗꯨꯅꯅꯦ ꯑꯩꯅ ꯃꯉꯣꯟꯗ ꯑꯗꯨꯝ ꯐꯤꯔꯣꯟꯁꯦ ꯑꯗꯨꯝ ꯈꯜꯍꯜꯂꯦ꯫ ꯁꯤ ꯐꯖꯕ꯭ꯔꯥ ꯐꯖꯗꯕ꯭ꯔꯥ ꯍꯥꯏꯕꯁꯦ ꯑꯗꯨꯝ ꯌꯦꯡꯕꯤꯗꯣꯏꯅꯦ꯫ ꯅꯨꯃꯤꯠꯇꯣ ꯌꯥꯝꯅꯁꯨ ꯅꯨꯡꯁꯤ꯫ ꯑꯩ ꯗ꯭ꯔꯦꯁꯇꯣ ꯄꯥꯝꯗ꯭ꯔꯦ ꯍꯥꯏꯗꯨꯅ, ꯕꯨꯠ ꯄꯥꯝꯃꯦ ꯍꯥꯏꯗꯨꯅ ꯃꯉꯣꯟꯗ ꯍꯥꯏꯕꯗꯒꯤ ꯃꯥꯅ ꯗꯨꯀꯥꯟ ꯈꯨꯗꯤꯡꯒꯤ ꯆꯪ ꯆꯪꯗꯅꯒ ꯈꯜꯂꯦ꯫ ꯃꯥꯅꯒ ꯑꯩꯉꯣꯟꯗ ꯇꯣꯡꯕꯤꯔꯒ ꯐꯣꯇꯣꯒ ꯀꯥꯞꯄꯤ꯫ ꯑꯗꯨꯒ ꯁꯤꯅ ꯐꯖꯔꯦꯁꯦ, ꯁꯤ ꯂꯧꯔꯣ ꯍꯥꯏꯔꯒ ꯑꯗꯨꯝ ꯈꯟꯕꯤ꯫ ꯄꯣꯠ ꯂꯩꯕꯒꯤ ꯃꯃꯜꯁꯨ ꯃꯥꯅ ꯑꯗꯨꯝ ꯉꯥꯡꯅꯗꯣꯏꯅꯦ꯫ ꯗꯨꯀꯥꯟ ꯐꯝꯕ ꯅꯨꯄꯤꯗꯨꯅ ꯃꯉꯣꯟꯗ ꯂꯛꯅꯩ꯫ "ꯅꯁꯛ ꯑꯗꯨ ꯐꯖꯔꯒ ꯄꯩꯁꯥ ꯇꯥꯎꯒ ꯍꯥꯏꯌꯦꯅ" ꯍꯥꯏꯅ ꯂꯛꯅꯔꯛꯇꯣꯏꯅꯦ꯫ ꯑꯗꯨꯒ ꯑꯩꯁꯦ ꯃꯥꯅ ꯑꯃꯨꯛ ꯊꯤꯟꯕꯤꯔꯝꯃꯒ ꯂꯥꯞꯈ꯭ꯔꯕ ꯂꯝꯗꯣ ꯅꯨꯃꯤꯗꯥꯡ ꯋꯥꯏꯔꯝ ꯗ꯭ꯌꯨꯇꯤ ꯅꯪꯅꯕ ꯆꯠꯈꯤꯗꯣꯏꯅꯦ꯫ ꯅꯨꯡꯁꯤꯌꯦ ꯈꯜꯂꯨꯕ ꯃꯇꯝꯗ꯫ ꯑꯁꯨꯝꯅ ꯇꯧꯗꯅ ꯑꯩ ꯁꯨꯇꯤ ꯂꯣꯏꯔꯝꯗꯥꯏꯗ ꯑꯩꯅ ꯑꯩꯒꯤ ꯂꯒꯦꯖ ꯑꯝꯇ ꯂꯩꯃꯤꯟꯅꯔꯨꯁꯦ ꯍꯥꯏꯅ ꯑꯩꯅ ꯀꯧꯔꯒ ꯕꯤꯁꯥꯟꯗꯒꯤ ꯂꯩꯕꯒ ꯆꯠꯂꯦ꯫ ꯑꯩꯅ ꯆꯠꯀꯅꯤ ꯍꯥꯏꯕ ꯅꯨꯃꯤꯠ ꯅꯤꯅꯤ ꯋꯥꯠꯂꯤꯉꯩ ꯃꯇꯝꯗ ꯑꯩꯅ ꯃꯥꯁꯦ ꯑꯩ ꯆꯪꯕꯗ ꯄꯨꯅꯕ ꯄꯣꯠ ꯂꯩꯔꯨꯁꯦ, ꯀꯩꯊꯦꯜ ꯀꯥꯔꯨꯁꯦ ꯍꯥꯏꯗꯨꯅ ꯃꯥꯕꯨ ꯀꯧꯋꯦ꯫ ꯃꯥꯁꯨ ꯑꯩꯉꯣꯟꯗ ꯂꯥꯛꯀꯦꯅ ꯍꯥꯏ꯫ ꯅꯣꯡꯉꯥꯜꯂꯒ ꯑꯌꯨꯛꯇ ꯑꯩꯅ ꯃꯉꯣꯟꯗ ꯐꯣꯟ ꯇꯧꯋꯦ꯫ ꯃꯥ ꯐꯣꯟꯗꯣ ꯄꯥꯏꯔꯛꯇꯦ꯫ ꯑꯗꯨꯒ ꯃꯥꯅ ꯅꯣꯔꯃꯦꯜ ꯃꯦꯁꯦꯖꯇ, "ꯑꯩ ꯂꯥꯛꯑꯔꯣꯏ ꯑꯕꯦ, ꯅꯪ ꯁꯥꯎꯔꯅꯨꯅ" ꯍꯥꯏ꯫ ꯃꯥꯅ ꯑꯩꯉꯣꯟꯗ ꯅꯨꯡꯁꯤꯅ ꯃꯤꯡ ꯑꯃꯗꯤ ꯀꯧꯋꯦ, ꯑꯗꯨꯕꯨ ꯑꯩꯅ ꯃꯌꯥꯝꯒꯤ ꯃꯐꯝꯗ ꯑꯕꯦ ꯍꯥꯏꯅ ꯍꯥꯏꯖꯕꯅꯦ꯫ ꯑꯩꯅ ꯃꯦꯁꯦꯖꯇꯣ ꯃꯉꯣꯟꯗ ꯍꯜꯂꯦ, "ꯐꯔꯦ, ꯅꯪ ꯑꯩꯒꯤꯗꯃꯛꯇ ꯉꯁꯤꯒꯤ ꯃꯤꯀꯨꯞꯁꯦ ꯈꯔ ꯐꯥꯎꯕ ꯀꯥꯏꯊꯣꯛꯄ ꯉꯝꯗ꯭ꯔꯕ ꯅꯠꯇ꯭ꯔꯣ? ꯅꯪꯅ ꯑꯩ ꯅꯨꯡꯁꯤꯔꯤꯁꯦ?" ꯃꯁꯤ ꯍꯥꯏꯔꯒ ꯑꯩ ꯅꯨꯃꯤꯠꯇꯣ ꯀꯞꯁꯨ ꯀꯞꯄꯦ꯫ ꯃꯥ ꯑꯩꯉꯣꯟꯗ ꯐꯣꯟ ꯇꯧꯔꯛꯑꯦ꯫ ꯑꯩ ꯁꯥꯎꯅꯤꯡꯕꯒꯤ ꯃꯌꯥꯏꯅ ꯃꯥꯒꯤ ꯐꯣꯟꯁꯦ ꯀꯛꯊꯠꯂꯦ꯫ ꯑꯗꯨꯕꯨ ꯃꯥ ꯍꯟꯖꯤꯟ ꯍꯟꯖꯤꯟ ꯐꯣꯟ ꯑꯗꯨꯝ ꯇꯧꯔꯛꯑꯦ꯫ ꯑꯩ ꯁꯥꯎꯅꯤꯡꯕꯒꯤ ꯃꯌꯥꯏꯅ ꯑꯗꯨꯝ ꯀꯛꯊꯠꯂꯦ꯫ ꯑꯗꯨꯕꯨ ꯀꯣꯟꯅꯊꯪꯗꯗꯤ ꯑꯩ ꯂꯥꯁꯇ ꯄꯥꯏꯈꯠꯂꯦ꯫ ꯑꯗꯨꯒ ꯃꯥꯅ, "ꯂꯣꯏꯁꯤꯜꯂꯣ, ꯑꯩ ꯂꯥꯛꯄ ꯍꯧꯔꯕꯅꯦ, ꯊꯨꯅ ꯌꯧꯁꯤꯜꯂꯛꯑꯒꯦꯅ ꯍꯥꯏ꯫ ꯑꯌꯨꯛꯀꯤ ꯄꯨꯡ 8:30ꯃꯨꯛ ꯇꯥꯕ ꯃꯇꯝꯗ ꯃꯃꯥꯗ ꯑꯩ ꯄꯨꯅꯕ ꯄꯣꯠ ꯂꯩꯔꯨꯒꯦ ꯍꯥꯏꯔꯝꯃꯒ ꯑꯩ ꯃꯥꯕꯨ ꯉꯥꯏꯔꯒ ꯂꯩ꯫ ꯗꯗꯥꯁꯦ ꯂꯥꯛꯑꯦ꯫ ꯃꯥ ꯎꯕ ꯃꯇꯝꯗ ꯑꯩ ꯁꯥꯎꯅꯤꯡꯕꯒꯤ ꯃꯌꯥꯏꯅ ꯋꯥꯒ ꯑꯝꯇ ꯉꯥꯡꯗꯦ꯫ ꯑꯩꯒꯤ ꯃꯇꯧꯗꯨꯗ ꯃꯥꯅ ꯍꯥꯏꯔꯛꯑꯦ, "ꯑꯕꯦ, ꯑꯩꯁꯦ ꯃꯃꯥꯒ ꯈꯠꯅꯔꯒ ꯂꯥꯛꯏꯅꯦ꯫ ꯒꯥꯔꯤꯗꯣ ꯑꯩꯅ ꯊꯕꯛ ꯆꯠꯀꯦ ꯇꯧꯔꯒ ꯑꯃꯅ ꯄꯨꯔꯒ ꯆꯠꯂꯝꯃꯦ꯫ ꯑꯗꯨꯒꯤꯅꯦ ꯑꯩꯅ ꯅꯉꯣꯟꯗ ꯂꯥꯛꯑꯔꯣꯏ ꯍꯥꯏꯗꯣ" ꯍꯥꯏꯅ ꯃꯉꯣꯟꯗ ꯍꯥꯏꯔꯛꯈꯤ꯫ ꯑꯗꯒꯤ ꯃꯣꯏꯒꯤ ꯃꯃꯥꯅ ꯐꯣꯟ ꯇꯧꯔꯒ, "ꯒꯥꯔꯤ ꯄꯨꯈꯤꯕꯗꯣ ꯍꯜꯂꯛꯑꯦ, ꯅꯪ ꯊꯕꯛ ꯆꯠꯀꯅꯤ ꯍꯥꯏꯕꯗꯣ ꯀꯃꯥꯏ ꯇꯧꯔꯦꯅ?" ꯍꯪꯉꯛꯑꯦ꯫ ꯑꯗꯨꯃꯥꯏꯅ ꯍꯥꯏꯔꯛꯄꯗꯣ ꯇꯥꯕ ꯃꯇꯝꯗ ꯑꯩ ꯑꯁꯥꯎꯕ ꯄꯨꯝꯕ ꯐꯈꯤ꯫ ꯍꯦꯟꯅ ꯑꯗꯨꯝ ꯑꯩ ꯃꯥꯕꯨ ꯅꯨꯡꯁꯤꯈꯤ꯫ ꯏꯕꯥꯅꯤ ꯄꯣꯠ ꯂꯩꯕ ꯍꯧꯅꯕ ꯇꯧꯔꯦ꯫ ꯑꯩꯅ ꯑꯩꯒꯤ ꯄꯨꯒꯗꯕ ꯄꯣꯠꯁꯤꯡꯗꯣ ꯂꯤꯁ ꯑꯃ ꯏꯔꯒ ꯑꯩꯅ ꯄꯨꯔꯛꯈꯤ꯫ ꯑꯗꯨꯒ ꯄꯦꯄꯔꯗꯣ ꯃꯉꯣꯟꯗ ꯄꯤ꯫ ꯃꯥꯅ ꯄꯥꯔꯒ ꯄꯣꯠꯁꯤꯡꯗꯣ ꯃꯥꯅ ꯂꯣꯏꯅ ꯂꯩ꯫ ꯃꯤ ꯆꯤꯟꯕꯅꯤꯅ ꯑꯩꯒꯤ ꯈꯨꯠꯀꯁꯦ ꯃꯥꯅ ꯁꯝꯃꯒ ꯃꯃꯥꯅ ꯃꯆꯥ ꯕꯖꯥꯔꯗ ꯄꯨꯕꯗꯣ ꯑꯗꯨꯃꯥꯏꯅꯅꯤ ꯃꯥꯅ ꯑꯩ ꯄꯨꯔꯒ ꯆꯠꯂꯤꯕꯁꯦ꯫ ꯃꯗꯨ ꯎꯕꯗ ꯑꯩ ꯃꯤꯠꯇꯒꯤ ꯄꯤ ꯇꯥꯔꯛꯈꯤ꯫ ꯑꯩꯅ ꯄꯤ ꯇꯥꯕꯗꯨ ꯎꯔꯒ ꯃꯥꯅ ꯍꯥꯏ, "ꯅꯪ ꯍꯌꯦꯡ ꯆꯠꯇꯧꯔꯦꯅ ꯅꯨꯡꯉꯥꯏꯇ꯭ꯔꯤꯔꯣ ꯑꯕꯦ?" ꯑꯩꯅ "ꯍꯣꯏ" ꯍꯥꯏꯅ ꯑꯗꯨꯝ ꯈꯨꯝꯖꯤꯜꯂꯦ꯫ ꯑꯩꯅ ꯂꯩꯔꯤꯕ ꯄꯣꯠꯁꯤꯡꯗꯣ ꯑꯥꯗ ꯐꯪꯗꯕ ꯄꯣꯠꯀꯨꯝꯕ ꯉꯥꯛꯇꯅꯦ꯫ ꯊꯥꯡꯖꯤꯡ, ꯌꯣꯡꯆꯥꯛ, ꯎ ꯃꯣꯔꯣꯛ, ꯃꯣꯔꯦꯒꯤ ꯄꯣꯠꯆꯩ, ꯑꯗꯨꯒ ꯉꯥꯔꯤ ꯉꯇꯥꯏ ꯉꯥꯛꯇꯅꯦ꯫ ꯑꯩꯒꯤ ꯄꯣꯠ ꯃꯌꯥꯝꯗꯣ ꯎꯕ ꯃꯇꯝꯗ ꯃꯥꯅ ꯑꯩꯉꯣꯟꯗ ꯂꯛꯅꯩ, "ꯑꯕꯦ, ꯅꯪꯒꯤꯁꯤꯕꯨ ꯑꯥꯗ ꯗꯨꯀꯥꯟ ꯐꯝꯃꯨꯗꯣꯏꯔꯣ? ꯑꯁꯨꯛ ꯌꯥꯝꯅ ꯄꯣꯠꯁꯦ ꯂꯩꯔꯤꯁꯤꯕꯣ? ꯑꯥꯗ ꯂꯩꯕ ꯃꯤꯁꯤꯡꯗꯣ ꯆꯪꯕꯗ ꯃꯣꯏꯗ ꯈꯔ ꯈꯔ ꯄꯤꯗꯕꯁꯨ ꯌꯥꯔꯣꯏ" ꯍꯥꯏꯅ ꯑꯩꯅ ꯃꯉꯣꯟꯗ ꯍꯥꯏ꯫ ꯄꯣꯠ ꯂꯩꯕ ꯂꯣꯏꯔꯕ ꯃꯇꯨꯡ, "ꯑꯩꯕꯨ ꯂꯝꯂꯣꯡ ꯐꯥꯎꯕ ꯊꯤꯟꯕꯤꯔꯣ, ꯅꯪ ꯊꯦꯡꯂꯅꯤ, ꯅꯨꯃꯤꯗꯥꯡ ꯋꯥꯏꯔꯝ ꯗ꯭ꯌꯨꯇꯤ ꯂꯩꯕꯅꯤꯅ ꯂꯝꯗꯣ ꯌꯧꯕꯗ ꯊꯦꯡꯉꯅꯤ, ꯑꯩ ꯑꯗꯨꯝ ꯆꯠꯈ꯭ꯔꯒꯦꯅ" ꯑꯩꯅ ꯃꯉꯣꯟꯗ ꯍꯥꯏ꯫ ꯂꯝꯂꯣꯡꯗ ꯑꯩ ꯑꯣꯇꯣꯗ ꯆꯠꯈ꯭ꯔꯒꯦ ꯍꯥꯏꯗꯅ ꯃꯥꯅ ꯑꯣꯇꯣꯗ ꯄꯣꯠ ꯆꯩ ꯂꯩꯔꯛꯄꯁꯤꯡꯗꯣ ꯍꯥꯞꯄꯤꯔꯒ ꯑꯩ ꯆꯠꯇ꯭ꯔꯤ ꯐꯥꯎꯕ ꯉꯥꯏꯔꯒ ꯂꯩꯔꯝꯃꯦ꯫ ꯑꯩꯅ ꯆꯠꯈ꯭ꯔꯕ ꯃꯇꯨꯡ ꯃꯥꯁꯨ ꯑꯗꯨꯝ ꯆꯠꯈ꯭ꯔꯦ꯫ ꯑꯁꯨꯝꯅ ꯑꯩ ꯆꯠꯄꯒꯤ ꯃꯇꯝꯁꯨ ꯌꯧꯔꯛꯑꯦ꯫ ꯑꯗꯨꯅ ꯑꯃꯨꯛ ꯃꯉꯣꯟꯗ ꯌꯨꯝꯗꯒꯤ ꯊꯣꯛꯑꯝꯗꯥꯏꯗ ꯃꯥ ꯚꯤꯗꯤꯑꯣ ꯀꯣꯜ ꯇꯧꯔꯛꯈꯤ꯫ ꯑꯩꯁꯨ ꯃꯉꯣꯟꯗ "ꯆꯠꯂꯨꯈꯤꯒꯦ, ꯗꯗꯥ" ꯍꯥꯏꯅ ꯍꯥꯏꯔꯝꯃꯦ꯫ ꯃꯥꯅꯁꯨ, "ꯐꯖꯅ ꯆꯠꯂꯨꯀꯣ ꯑꯕꯦ, ꯑꯦꯌꯥꯔꯄꯣꯔꯠ ꯌꯧꯕꯒ ꯑꯩꯉꯣꯟꯗ ꯐꯣꯟ ꯇꯧꯔꯛꯑꯣ꯫ ꯅꯪꯗꯤ ꯀꯅꯥꯅ ꯊꯤꯟꯗꯣꯏꯅꯣ? ꯅꯣꯏ ꯗꯗꯥꯅ ꯊꯤꯟꯗꯣꯏ ꯅꯠꯇ꯭ꯔꯣꯅ?" ꯍꯪꯉꯛꯑꯦ꯫ ꯑꯩ ꯑꯦꯌꯥꯔꯄꯣꯔꯠ ꯌꯧꯔꯕ ꯃꯇꯨꯡꯗ ꯃꯉꯣꯟꯗ ꯑꯦꯌꯥꯔꯄꯣꯔꯠ ꯌꯧꯔꯦ ꯍꯥꯏꯅ ꯐꯣꯟ ꯇꯧꯈꯤ꯫ ꯃꯥ ꯑꯩꯉꯣꯟꯗ, "ꯑꯕꯦ, ꯐꯖꯅ ꯆꯠꯂꯣꯅ" ꯍꯥꯏ꯫ ꯋꯥꯔꯤꯁꯦ ꯈꯔ ꯁꯝꯖꯤꯜꯂꯒꯦ, ꯅꯠꯇ꯭ꯔꯕꯗꯤ ꯌꯥꯝꯅ ꯁꯥꯡꯂꯅꯤ꯫ ꯃꯇꯝ ꯈꯔꯁꯨ ꯍꯧꯈ꯭ꯔꯦ꯫ ꯅꯨꯃꯤꯠꯇꯣ ꯗꯗꯥꯅ ꯑꯩꯉꯣꯟꯗ ꯃꯥꯒꯤ ꯃꯅꯥꯎꯅꯨꯄꯥꯗꯣ ꯀꯔꯤꯒꯨꯝꯕ ꯑꯃ ꯇꯝꯒꯦ ꯍꯥꯏꯅ ꯑꯩꯉꯣꯟꯗ ꯋꯥꯔꯤ ꯁꯥꯔꯛꯑꯦ꯫ ꯑꯩꯅꯁꯨ ꯃꯉꯣꯟꯗ ꯇꯝꯍꯜꯂꯣꯅ ꯍꯥꯏ꯫ ꯑꯗꯨꯕꯨ ꯃꯥꯅ, "ꯑꯕꯦ, ꯗꯗꯥꯁꯦ ꯆꯤꯆꯦ ꯂꯨꯍꯣꯡꯈꯤꯕ ꯌꯨꯝ ꯁꯥꯕꯒꯤ ꯏꯔꯥꯡꯒ ꯂꯩꯕꯒ ꯃꯃꯥꯁꯨ ꯄꯩꯁꯥꯁꯨ ꯑꯃꯠꯇ ꯊꯣꯛꯇ꯭ꯔꯦ, ꯑꯗꯨꯅ ꯂꯣꯟ ꯂꯧꯔꯨꯕꯒꯤ ꯄꯩꯁꯥ ꯈꯔ ꯋꯥꯏ" ꯍꯥꯏꯅ ꯑꯩꯉꯣꯟꯗ ꯍꯥꯏ꯫ ꯃꯗꯨꯗ ꯑꯩꯅ, "ꯑꯗꯨꯗꯤ ꯃꯃꯥꯗꯤ ꯀꯔꯤ ꯍꯥꯏꯒꯦꯅ?" ꯍꯪꯕꯗ, ꯃꯃꯥꯅꯁꯨ ꯃꯥꯁꯦ ꯇꯝꯍꯜꯂꯁꯦꯅ ꯍꯥꯏꯅ ꯑꯩꯉꯣꯟꯗ ꯍꯥꯏ꯫ ꯑꯗꯨꯅ ꯑꯩꯉꯣꯟꯗ ꯈꯪꯅꯕ ꯂꯩꯕ꯭ꯔꯥ ꯑꯝꯇ ꯍꯪꯉꯣꯅ ꯍꯥꯏꯕꯗꯒꯤ ꯑꯩ ꯑꯩꯒꯤ ꯗꯗꯥꯗ ꯍꯪꯉꯦ꯫ ꯃꯇꯝ ꯑꯗꯨꯗ ꯃꯣꯏꯁꯦ ꯌꯨꯝꯒꯤ ꯄꯩꯁꯥꯒꯤ ꯃꯇꯥꯡꯗ ꯃꯃꯥꯒ ꯈꯔ ꯅꯨꯡꯉꯥꯏꯅꯗꯕ ꯖꯥꯠꯅꯤ꯫ ꯑꯗꯨꯕꯨ ꯗꯗꯥꯅꯗꯤ ꯑꯩꯉꯣꯟꯗ ꯏꯀꯥꯏꯕꯒꯤꯔ ꯈꯪꯗꯦ, ꯃꯥꯅ ꯑꯩꯉꯣꯟꯗ ꯍꯥꯏꯗꯣꯛꯇꯦ꯫ ꯑꯗꯨꯒ ꯍꯞꯇꯥ ꯑꯃꯒꯨꯝꯕ ꯍꯧꯈ꯭ꯔꯕ ꯃꯇꯨꯡ ꯗꯗꯥꯁꯦ ꯐꯣꯟ ꯇꯧꯔꯛꯑꯒ ꯑꯩꯉꯣꯟꯗ ꯁꯨꯃꯥꯏꯅ ꯍꯥꯏꯔꯛꯈꯤ, "ꯑꯕꯦ, ꯑꯩꯅ ꯃꯃꯥꯗ ꯑꯩꯒꯤ ꯇꯣꯂꯣꯞꯇꯣ ꯂꯣꯟꯒꯤ ꯀꯛꯈ꯭ꯔꯕ ꯃꯇꯨꯡ ꯃꯣꯏꯗ ꯍꯥꯟꯅ ꯄꯤꯔꯝꯕꯗꯣ ꯄꯤꯔꯔꯣꯏꯒꯦ, ꯁꯦꯚꯤꯡ ꯇꯧꯔꯒꯦ, ꯅꯣꯏꯅ ꯗꯔꯀꯥꯔ ꯂꯩꯕ ꯃꯇꯝꯗ ꯍꯥꯏꯔꯛꯑꯣ ꯍꯥꯏꯅ ꯃꯃꯥꯗ ꯍꯥꯏꯌꯦꯅ" ꯑꯩꯉꯣꯟꯗ ꯇꯝꯃꯛꯑꯦ꯫ ꯃꯗꯨꯗ ꯑꯩꯅ, "ꯗꯗꯥ, ꯗꯗꯥꯅ ꯑꯗꯨꯃꯥꯏꯅ ꯍꯥꯏꯕ ꯃꯇꯝꯗ ꯃꯃꯥꯗꯤ ꯀꯩꯝꯇ ꯍꯥꯏꯔꯛꯇ꯭ꯔꯣꯅ?" ꯍꯪꯕꯗ, "ꯍꯥꯏꯔꯛꯇꯦꯅ" ꯍꯥꯏ꯫ ꯃꯗꯨ ꯍꯥꯏꯅꯔꯕ ꯃꯇꯨꯡ ꯑꯩ ꯅꯥꯏꯠ ꯗ꯭ꯌꯨꯇꯤ ꯇꯥꯕꯒꯤ ꯐꯣꯟꯗꯣ ꯑꯗꯨꯃꯛ ꯊꯝꯃꯦ꯫ ꯃꯇꯝ ꯑꯁꯤꯗ ꯗꯗꯥꯒꯤ ꯃꯃꯥ ꯃꯗꯣꯝꯆꯥꯗꯣ ꯑꯩꯉꯣꯟꯗ ꯐꯣꯟ ꯇꯧꯔꯛꯑꯦ꯫ ꯑꯗꯨꯒ ꯑꯩꯉꯣꯟꯗ ꯑꯁꯨꯝꯅ ꯍꯥꯏꯔꯛꯑꯦ, "ꯑꯕꯦ, ꯅꯨꯡꯉꯥꯏꯔꯤꯕꯣ? ꯅꯪꯒ ꯋꯥꯔꯤ ꯁꯥꯟꯅꯗꯕ ꯀꯨꯏꯔꯦ꯫ ꯅꯣꯏꯕꯨ ꯀꯃꯥꯏ ꯇꯧꯔꯤꯒꯦ?" ꯑꯗꯨꯗ ꯑꯩꯅ, "ꯏꯗꯣꯝꯆꯥ, ꯅꯨꯡꯉꯥꯏꯔꯤ ꯏꯗꯣꯝꯆꯥ, ꯏꯗꯣꯝꯆꯥ ꯍꯣꯏꯗꯤꯅ?" ꯍꯪꯉꯦ꯫ ꯏꯗꯣꯝꯆꯥꯅ ꯑꯃꯨꯛ ꯍꯥꯏꯔꯛꯑꯦ, "ꯑꯕꯦ, ꯑꯩꯈꯣꯏ ꯏꯕꯨꯡꯉꯣꯗꯤ ꯄꯥꯈꯪ ꯐꯥꯔꯕꯅꯤꯅ ꯃꯔꯅꯥꯏ ꯁꯦꯚꯤꯡ ꯇꯧꯔꯒꯦ ꯍꯥꯏꯌꯦꯅ ꯃꯃꯥꯗ ꯍꯥꯏꯌꯦꯅ" ꯇꯝꯂꯛꯈꯤ꯫ ꯑꯩꯁꯦ ꯏꯗꯣꯝꯆꯥꯒꯤ ꯋꯥꯗꯨ ꯇꯥꯕꯗ ꯑꯗꯨꯝ ꯈꯜꯂꯦ꯫ ꯃꯔꯝꯗꯤ ꯗꯗꯥꯅꯁꯨ ꯃꯗꯨꯒꯤ ꯃꯔꯝꯗ ꯑꯩꯉꯣꯟꯗ ꯍꯥꯏꯔꯛꯈꯤꯕꯗꯣ ꯃꯗꯨꯒꯤ꯫ ꯑꯩꯅ ꯃꯇꯝꯗꯨꯗ ꯈꯜꯂꯦ, "ꯑꯣ, ꯃꯣꯏꯒꯤꯁꯦ ꯃꯅꯨꯡꯗ ꯀꯩꯅꯣꯝꯗꯤ ꯂꯩ꯫" ꯑꯗꯨꯕꯨ ꯑꯩ ꯀꯩꯝꯇꯗꯤ ꯈꯨꯝꯗ꯭ꯔꯦ꯫ ꯏꯗꯣꯝꯆꯥꯅ ꯉꯥꯡꯕꯗꯣ ꯑꯗꯨꯃꯛ ꯇꯥꯈꯤ꯫ ꯑꯗꯨꯒ ꯏꯗꯣꯝꯆꯥꯅ, "ꯐꯖꯅ ꯂꯩꯔꯣꯀꯣ, ꯊꯝꯃꯒꯦ, ꯀꯣꯟꯅ ꯑꯃꯨꯛ ꯇꯧꯔꯛꯑꯒꯦ" ꯍꯥꯏꯔꯒ ꯑꯗꯨꯃꯛ ꯊꯝꯈ꯭ꯔꯦ꯫ ꯑꯩꯅ ꯈꯜꯂꯦ, ꯃꯣꯏꯒꯤꯁꯦ ꯑꯩꯉꯣꯟꯗ ꯂꯥꯟꯅ ꯈꯜꯂꯤ ꯖꯥꯠꯂꯥ? ꯗꯗꯥꯅ ꯁꯦꯚꯤꯡ ꯇꯧꯔꯒꯦꯅ ꯃꯃꯥꯗ ꯍꯥꯏꯕꯗꯣ ꯃꯃꯥ ꯃꯆꯥ ꯁꯥꯟꯅꯕ ꯋꯥꯔꯤꯗꯣ ꯏꯗꯣꯝꯆꯥ ꯌꯥꯎꯔꯤꯗꯨꯅꯗꯤ ꯗꯗꯥꯒꯤ ꯃꯃꯥꯅ ꯏꯗꯣꯝꯆꯥꯗ ꯋꯥꯔꯤꯗꯣ ꯇꯝꯕꯒꯤ ꯈꯪꯉꯤꯕꯅꯤ꯫ ꯃꯣꯏꯒꯤ ꯋꯥꯈꯟꯗ ꯑꯩꯅ ꯗꯗꯥꯗ ꯏꯟꯁꯤꯜꯂꯒ ꯗꯗꯥꯅ ꯍꯥꯏꯍꯟꯕ ꯑꯣꯏꯅ ꯎꯔꯕ ꯖꯥꯠꯂꯥ? ꯅꯨꯃꯤꯠꯇꯣ ꯑꯩ ꯊꯋꯥꯏꯗꯤ ꯅꯨꯡꯉꯥꯏꯇꯦ꯫ ꯑꯗꯨꯕꯨ ꯑꯩ ꯗꯗꯥꯗ ꯏꯗꯣꯝꯆꯥ ꯐꯣꯟ ꯇꯧꯔꯛꯑꯝꯃꯦ ꯍꯥꯏꯕꯗꯣ ꯑꯗꯨꯃꯗꯤ ꯍꯥꯏꯗ꯭ꯔꯦ꯫ ꯃꯔꯝꯗꯤ ꯑꯩꯅ ꯏꯗꯣꯝꯆꯥꯅ ꯁꯨꯃꯥꯏ ꯁꯨꯃꯥꯏ ꯍꯥꯏꯔꯝꯃꯦ ꯍꯥꯏꯔꯗꯤ ꯋꯥꯔꯤꯗꯣ ꯌꯥꯝꯅ ꯐꯖꯅꯔꯔꯣꯏ ꯈꯜꯂꯒ ꯑꯩꯁꯦ ꯑꯗꯨꯝ ꯍꯥꯏꯗꯣꯛꯇ꯭ꯔꯦ꯫ ꯑꯗꯨꯕꯨ ꯑꯩ ꯅꯨꯃꯤꯠꯇꯣ ꯑꯩꯒꯤ ꯏꯆꯦꯗ ꯈꯨꯗꯛꯇ ꯐꯣꯟ ꯇꯧꯔꯒ ꯑꯗꯨꯝ ꯇꯝꯃꯦ꯫ ꯏꯆꯦꯅ ꯑꯩꯉꯣꯟꯗ ꯍꯥꯏ, "ꯑꯗꯨꯅꯅꯦ ꯑꯩꯅ ꯏꯃꯨꯡꯗꯣ ꯑꯩꯈꯣꯏꯅ ꯇꯜꯂꯦ ꯍꯥꯏꯗꯣ꯫ ꯑꯗꯨꯕꯨ ꯅꯪꯅ ꯅꯨꯡꯁꯤꯔꯨꯕ ꯀꯧꯕꯅꯤꯅ ꯑꯗꯨꯃꯛ ꯈꯜꯂꯣ ꯏꯕꯦꯝꯃ꯫ ꯅꯪꯒ ꯀꯣꯏꯅꯔꯤꯕ ꯅꯨꯄꯥꯗꯨꯗꯗꯤ ꯅꯪ ꯇꯝꯃꯨꯔꯅꯨ꯫ ꯏꯗꯣꯝꯆꯥꯅ ꯁꯨꯃꯥꯏ ꯁꯨꯃꯥꯏ ꯍꯥꯏꯔꯦ ꯍꯥꯏꯕꯗꯣ ꯑꯃꯨꯛ ꯅꯪꯅ ꯃꯉꯣꯟꯗ ꯇꯝꯃꯗꯤ, ꯃꯥꯅ ꯑꯃꯨꯛ ꯃꯗꯣꯝꯆꯥꯗ ꯉꯥꯡꯉꯨꯔꯕꯗꯤ ꯑꯗꯨꯅ ꯍꯦꯟꯅ ꯐꯔꯔꯣꯏ꯫ ꯅꯪꯁꯨ ꯂꯩꯕꯁꯨ ꯅꯠꯇ꯭ꯔꯤ, ꯀꯩꯝꯇ ꯍꯥꯏꯔꯨꯔꯅꯨꯅ" ꯍꯥꯏ꯫ ꯑꯁꯨꯝꯅ ꯃꯇꯝ ꯈꯔꯁꯨ ꯍꯧꯈ꯭ꯔꯦ꯫ ꯌꯥꯎꯁꯪ ꯃꯇꯝ ꯌꯧꯔꯛꯑꯦ꯫ ꯌꯥꯎꯁꯪꯒꯤꯅꯦ ꯍꯥꯏꯗꯅ ꯑꯩꯒꯤ ꯈ꯭ꯔꯣꯁꯅꯦꯅ ꯗꯗꯥꯅ ꯑꯩꯒꯤ ꯑꯦꯀꯥꯎꯟꯗ ꯄꯩꯁꯥ ꯀꯥꯞꯄꯤꯔꯛꯈꯤ꯫ ꯃꯇꯝ ꯈꯔ ꯂꯩꯔꯕ ꯃꯇꯨꯡꯗ ꯗꯥ ꯍꯣꯏꯒꯤ ꯏꯃꯨꯡꯗꯣ ꯈꯔ ꯈꯠꯅꯕ ꯅꯨꯡꯉꯥꯏꯅꯗꯕ ꯊꯣꯛꯄ ꯖꯥꯠꯅꯤ꯫ ꯃꯅꯥꯎꯅꯨꯄꯥꯒꯤ ꯃꯥꯒꯤ ꯀꯩꯅꯣꯝꯃ ꯇꯝꯒꯦ ꯍꯥꯏꯕꯗꯣ, ꯃꯗꯨꯁꯨ ꯗꯗꯥꯗ ꯄꯩꯁꯥꯗꯣ ꯄꯨꯊꯣꯛꯑꯣ ꯍꯥꯏꯕ ꯃꯇꯝꯗ ꯗꯗꯥꯅ ꯄꯩꯁꯥ ꯂꯩꯇ꯭ꯔꯦꯅ ꯍꯥꯏꯕ꯭ꯔꯥ ꯈꯪꯗꯦ꯫ ꯑꯗꯨꯕꯨ ꯃꯣꯏꯒꯤ ꯃꯅꯨꯡꯒꯤ ꯑꯣꯏꯕ ꯅꯨꯡꯉꯥꯏꯅꯗꯕ ꯋꯥꯔꯤꯗꯨꯗꯤ ꯗꯗꯥꯅ ꯑꯩꯉꯣꯟꯗ ꯁꯥꯗꯕ, ꯂꯤꯊꯣꯛꯇꯕꯅꯤꯅ ꯑꯩꯁꯨ ꯈꯪꯗꯦ꯫ ꯃꯃꯥꯒ ꯈꯠꯅꯔꯒ ꯃꯥꯒꯤ ꯐꯣꯟꯁꯦ ꯊꯨꯒꯥꯏꯕ ꯃꯥꯜꯂꯦ꯫ ꯐꯣꯟꯒꯁꯦ ꯑꯗꯨꯝ ꯁ꯭ꯋꯤꯆ ꯑꯣꯐ ꯂꯩ꯫ ꯑꯩꯁꯦ ꯃꯗꯨꯅ ꯍꯦꯟꯅ ꯄꯥꯈꯠꯂꯦ꯫ ꯃꯥꯁꯦ ꯍꯥꯟꯅꯗꯤ ꯑꯃꯨꯛꯇ ꯐꯣꯟ ꯑꯣꯐ ꯂꯩꯇꯦ꯫ ꯑꯩꯗꯤ ꯃꯣꯏꯒꯤ ꯏꯃꯨꯡꯒꯤ ꯈꯠꯅꯕꯗꯣ ꯈꯪꯗꯕꯅꯤꯅ ꯑꯩꯅ ꯗꯗꯥꯗ ꯁꯥꯎꯔꯒ ꯍꯥꯏ, "ꯗꯗꯥ, ꯅꯪꯅ ꯑꯩ ꯄꯥꯝꯗꯕꯒꯤ, ꯑꯩꯕꯨ ꯏꯒꯅꯣꯔ ꯇꯧꯕꯒꯤ ꯐꯣꯟꯁꯦ ꯑꯣꯐ ꯊꯝꯕ ꯑꯣꯏꯔꯗꯤ ꯑꯗꯨꯝ ꯁꯦꯡꯅ ꯍꯥꯏꯔꯛꯑꯣ꯫ ꯑꯩ ꯅꯪꯉꯣꯟꯗ ꯌꯦꯠꯂꯣꯏ꯫" ꯑꯁꯨꯝꯅ ꯑꯩꯅ ꯃꯦꯁꯦꯖ ꯊꯥꯏ ꯋꯥꯆꯞꯇꯅꯦ꯫ ꯑꯩꯒ ꯃꯥꯒꯁꯦ ꯅꯣꯡ ꯅꯤꯅꯤ ꯐꯥꯎ ꯄꯥꯎ ꯐꯥꯎꯅꯗꯦ꯫ ꯃꯥ ꯑꯩꯉꯣꯟꯗ ꯐꯣꯟ ꯇꯧꯔꯛꯑꯦ, ꯑꯗꯨꯒ ꯅꯨꯡꯉꯥꯏꯇꯅ ꯍꯥꯏ, "ꯑꯕꯦ, ꯑꯩ ꯌꯥꯝꯅ ꯋꯥꯔꯦ꯫ ꯑꯩꯒꯤ ꯑꯋꯥꯕꯁꯦ ꯅꯣꯏꯅꯗꯤ ꯃꯁꯤ ꯎꯕꯤꯗꯦ꯫ ꯑꯩ ꯍꯤꯡꯅꯤꯡꯕ ꯐꯥꯎꯗ꯭ꯔꯦ" ꯍꯥꯏꯅ꯫ ꯑꯗꯨꯗ ꯑꯩꯅ, "ꯗꯗꯥ ꯀꯩꯗꯧꯔꯒꯦꯅ?" ꯍꯪꯕꯗ ꯃꯥꯅ, "ꯑꯩ ꯀꯣꯟꯅ ꯐꯣꯟ ꯇꯧꯔꯛꯑꯒꯦ, ꯑꯩ ꯋꯥꯈꯜꯁꯦ ꯄꯨꯕ ꯊꯥꯡꯕ ꯉꯝꯗ꯭ꯔꯦ" ꯍꯥꯏꯔꯛꯈꯤ꯫ ꯑꯩꯅ, "ꯐꯔꯦ ꯐꯔꯦ, ꯂꯩꯔꯣ" ꯍꯥꯏꯔꯒ ꯑꯩ ꯐꯣꯟ ꯑꯗꯨꯝ ꯊꯝꯃꯦ꯫ ꯃꯁꯤꯒꯤ ꯃꯇꯨꯡ ꯑꯃꯨꯛ ꯅꯨꯃꯤꯠ ꯅꯤꯅꯤ ꯁꯨꯔꯦ ꯏꯕꯥꯅꯤ ꯐꯖꯅ ꯋꯥꯔꯤ ꯁꯥꯟꯅꯗꯕꯁꯦ꯫ ꯃꯁꯤꯅ ꯑꯩꯁꯨ ꯌꯥꯝꯅ ꯋꯥꯔꯦ꯫ ꯗ꯭ꯌꯨꯇꯤꯒ ꯇꯧꯕꯒꯤ ꯐꯣꯟꯐꯧ ꯐꯖꯅ ꯄꯥꯏꯕ ꯉꯝꯗ꯭ꯔꯦ꯫ ꯅꯨꯃꯤꯠ ꯅꯤꯅꯤ ꯃꯥꯒ ꯄꯥꯎ ꯐꯥꯎꯅꯗꯕꯁꯦ ꯑꯩ ꯃꯥ ꯀꯃꯥꯏꯅ ꯂꯩꯔꯤꯖꯥꯠꯅꯣꯅ ꯏꯊꯟꯗ ꯈꯜꯂꯦ꯫ ꯑꯩꯅ ꯋꯥꯆꯞꯇ ꯃꯦꯁꯦꯖ ꯊꯥꯏ, "ꯗꯗꯥ, ꯅꯪ ꯑꯩꯕꯨ ꯅꯨꯡꯁꯤꯗ꯭ꯔꯕꯣ?" ꯃꯥꯁꯦ ꯔꯤꯄ꯭ꯂꯥꯏ ꯄꯤꯔꯛꯑꯦ, "ꯑꯕꯦ, ꯀꯩꯒꯤ ꯅꯨꯡꯁꯤꯔꯣꯏꯗꯣꯏꯅꯣ? ꯑꯩꯅ ꯅꯪ ꯅꯨꯡꯁꯤ ꯅꯨꯡꯁꯤꯗꯦ ꯍꯥꯏꯕꯗꯨꯗꯤ ꯅꯪꯅ ꯍꯦꯟꯅ ꯐꯖꯅ ꯈꯪꯂꯝꯒꯅꯤ꯫ ꯑꯩꯁꯦ ꯍꯤꯡꯅꯤꯡꯕ ꯐꯥꯎꯗ꯭ꯔꯦ꯫ ꯑꯩ ꯏꯊꯟꯗ ꯁꯤꯔꯁꯤꯔꯥ ꯍꯥꯏꯅ ꯈꯜꯂꯦ꯫ ꯑꯩꯒꯤ ꯑꯋꯥꯕꯁꯦ ꯅꯈꯣꯏ ꯀꯅꯥꯅꯁꯨ ꯎꯕꯤꯗꯦ꯫ ꯑꯩ ꯏꯃꯥꯕꯨꯁꯨ ꯌꯥꯝꯅ ꯋꯥꯔꯧꯋꯦ꯫" ꯗꯗꯥꯅ ꯃꯃꯥꯒ ꯃꯄꯥꯒꯗ ꯃꯥꯅ ꯉꯥꯡꯕ ꯃꯥꯜꯂꯦ, ꯑꯗꯨꯒꯤ ꯈꯠꯅꯕꯁꯨ ꯃꯥꯜꯂꯦ꯫ ꯄꯩꯁꯥꯒꯤ ꯃꯇꯥꯡꯗ, ꯂꯣꯟ ꯂꯧꯕꯒꯤ ꯃꯇꯥꯡꯗ ꯃꯥꯅ ꯉꯥꯡꯕ ꯃꯥꯜꯂꯦ꯫ ꯃꯥꯒꯤ ꯑꯗꯨꯛ ꯌꯥꯝꯕ ꯄꯩꯁꯥꯗꯣ ꯅꯣꯏꯅ ꯀꯨꯁꯤ ꯇꯧꯔꯒ ꯑꯗꯨꯛ ꯌꯥꯝꯅ ꯄꯩꯁꯥꯗꯣ ꯂꯣꯟ ꯂꯧꯋꯦ ꯍꯥꯏꯅ ꯈꯠꯅꯩ ꯍꯥꯏ꯫ ꯃꯥꯅ ꯑꯩꯉꯣꯟꯗ ꯀꯣꯟꯅ ꯇꯝꯃꯛꯑꯦ꯫ ꯃꯇꯝꯗꯨꯗ ꯑꯩꯅ ꯀꯅꯥꯒꯤ ꯃꯤꯆꯪ ꯆꯪꯗꯣꯏꯅꯣ? ꯑꯩ ꯀꯔꯤꯁꯨ ꯉꯥꯡꯗꯦ꯫ ꯑꯗꯨꯝ ꯃꯥꯅ ꯍꯥꯏꯕꯗꯣ ꯇꯥꯔꯒ ꯂꯩ꯫ ꯃꯇꯝ ꯈꯔ ꯂꯩꯔꯒ ꯃꯥ ꯑꯩꯉꯣꯟꯗ ꯐꯣꯟ ꯇꯧꯔꯛꯑꯦ꯫ ꯑꯩꯁꯦ ꯊꯣꯛꯂꯛꯑꯣ ꯍꯥꯏ꯫ ꯑꯗꯨꯕꯨ ꯑꯩꯅ ꯊꯣꯛꯂꯛꯄ ꯌꯥꯔꯣꯏꯅ ꯍꯥꯏꯕ ꯃꯇꯝꯗ, "ꯑꯕꯦ, ꯑꯩꯅ ꯍꯥꯏꯁꯦ ꯐꯥꯒꯤ ꯅꯠꯇꯦ꯫ ꯅꯪꯅ ꯑꯩꯁꯦ ꯊꯃꯣꯏ ꯁꯦꯡꯅ ꯅꯨꯡꯁꯤꯔꯗꯤ ꯅꯪ ꯊꯣꯛꯂꯛꯑꯣ" ꯍꯥꯏꯔꯝꯃꯒ ꯃꯥꯁꯦ ꯐꯣꯟ ꯑꯗꯨꯝ ꯊꯝꯈ꯭ꯔꯦ꯫ ꯑꯗꯨꯒ ꯑꯩꯁꯨ ꯌꯨꯝꯗ ꯑꯩꯒꯤ ꯏꯆꯦꯗ ꯐꯣꯟ ꯇꯧꯔꯒ ꯃꯥꯅ ꯁꯨꯃꯥꯏꯅ ꯍꯥꯏꯔꯛꯑꯦꯅ ꯑꯩ ꯃꯉꯣꯟꯗ ꯇꯝꯃꯦ꯫ ꯑꯗꯨꯗ ꯑꯩꯈꯣꯏ ꯆꯦꯅ ꯃꯥꯅ ꯃꯌꯨꯝꯒ ꯅꯨꯡꯉꯥꯏꯅꯗ꯭ꯔꯒ ꯍꯧꯖꯤꯛ ꯅꯪ ꯆꯦꯟꯁꯤꯜꯂꯒ ꯃꯥꯒꯤ ꯃꯊꯥ ꯁꯥꯕꯗꯣ ꯀꯣꯛꯀꯗ꯭ꯔꯣ? ꯍꯦꯟꯅ ꯃꯊꯥ ꯁꯥꯅꯕ ꯐꯖꯅ ꯅꯪ ꯃꯥꯕꯨ ꯊꯦꯝꯃꯨ ꯍꯥꯏ꯫ ꯑꯩ ꯍꯥꯏꯐꯝ ꯇꯧꯐꯝ ꯈꯪꯗꯗꯅ ꯏꯃꯥꯟꯅꯕꯤꯁꯤꯡꯗ ꯋꯥꯔꯤꯁꯤꯡꯗꯣ ꯂꯣꯏꯅ ꯇꯝꯃꯦ꯫ ꯏꯃꯥꯟꯅꯕꯤꯅ ꯁꯥꯎꯔꯒ, "ꯀꯔꯤ ꯋꯥꯈꯜ ꯈꯜꯂꯛꯏꯅꯣ? ꯃꯥ ꯉꯥꯏꯍꯥꯛ ꯁꯥꯎꯔꯒ ꯑꯗꯨꯃꯥꯏꯅ ꯗꯤꯁꯤꯖꯟ ꯂꯦꯞꯄꯒ ꯍꯦꯛꯇ ꯐꯔꯗ꯭ꯔꯣ? ꯃꯥ ꯂꯥꯛꯑꯣ ꯍꯥꯏꯌꯣ, ꯑꯗꯨꯒ ꯅꯪ ꯐꯖꯅ ꯋꯥꯔꯤ ꯁꯥꯟꯅꯧ꯫" ꯃꯁꯤꯗ ꯑꯩꯅ ꯍꯥꯏ, "ꯃꯥꯁꯦ ꯂꯥꯛꯀꯦ ꯇꯧꯔꯝꯕꯅꯦ, ꯑꯗꯨꯕꯨ ꯍꯟꯗꯛ ꯏꯂꯦꯛꯁꯟ ꯂꯩꯕꯒꯤ ꯃꯥ ꯁꯨꯇꯤ ꯂꯩꯇ꯭ꯔꯦ, ꯑꯗꯨꯅ ꯃꯥ ꯂꯥꯛꯄ ꯌꯥꯗꯕꯅꯦ" ꯍꯥꯏ꯫ ꯗꯗꯥꯁꯦ ꯐꯣꯟ ꯇꯧꯔꯛꯑꯦ ꯑꯩꯉꯣꯟꯗ ꯑꯃꯨꯛ, "ꯑꯕꯦ, ꯅꯪ ꯀꯔꯤ ꯋꯥꯈꯜ ꯈꯜꯂꯤ? ꯅꯪ ꯍꯧꯖꯤꯛ ꯀꯔꯤ ꯗꯤꯁꯤꯖꯟ ꯂꯦꯞꯄꯒꯦꯅ?" ꯁꯥꯎꯔꯒ ꯍꯥꯏ꯫ "ꯑꯩ ꯂꯥꯛꯄ ꯌꯥꯔꯣꯏ, ꯁꯨꯇꯤ ꯄꯤꯌꯨ ꯍꯥꯏꯕꯁꯨ ꯌꯥꯔꯣꯏ, ꯍꯣꯁꯄꯤꯇꯥꯜꯗ ꯌꯨꯝꯗꯒꯤ ꯆꯪꯉꯛꯄ ꯀꯨꯏꯗ꯭ꯔꯤꯕꯅꯤꯅ ꯍꯧꯖꯤꯛ ꯑꯃꯨꯛ ꯆꯠꯂꯒꯦ ꯍꯥꯏꯕ ꯌꯥꯔꯣꯏ꯫ ꯑꯩꯅ ꯀꯔꯤꯒꯨꯝꯕ ꯅꯝꯗꯅ ꯂꯥꯛꯑꯗꯤ ꯑꯩꯒꯤ ꯊꯕꯛ ꯇꯧꯔꯛꯄꯒꯤ ꯑꯦꯛꯁꯄꯤꯔꯤꯌꯦꯟꯁꯁꯤꯡꯁꯦ ꯂꯣꯏꯅ ꯃꯥꯡꯉꯅꯤ, ꯁꯥꯔꯇꯤꯐꯤꯀꯦꯠꯁꯨ ꯄꯤꯌꯨ ꯍꯥꯏꯕ ꯌꯥꯔꯔꯣꯏ꯫ ꯑꯗꯨꯅ ꯍꯧꯖꯤꯛ ꯍꯧꯖꯤꯛ ꯌꯨꯝ ꯄꯥꯟꯕ ꯌꯥꯈꯤꯔꯣꯏ, ꯃꯇꯝꯁꯨ ꯆꯥꯗ꯭ꯔꯤ꯫ ꯏꯕꯥꯅꯤ ꯌꯥꯝꯅ ꯂꯩꯕꯁꯨ ꯌꯥꯔꯤ, ꯌꯥꯝꯗ꯭ꯔꯕꯗ ꯆꯍꯤ 4-5ꯃꯨꯛ ꯂꯩꯕ ꯌꯥꯔꯤ꯫ ꯑꯩꯒꯤ ꯌꯨꯝꯗ ꯏꯊꯛꯇ ꯏꯌꯥꯝꯕ ꯑꯃꯁꯨ ꯂꯩ꯫ ꯃꯥ ꯍꯨꯟꯗꯣꯛꯑꯝꯃꯒ ꯑꯩ ꯀꯃꯥꯏ ꯆꯠꯇꯣꯏꯅꯣ? ꯑꯗꯨꯒ ꯀꯔꯤꯒꯨꯝꯕ ꯑꯩꯅ ꯆꯦꯟ ꯆꯣꯡꯕ ꯇꯧꯔꯁꯨ, ꯅꯪꯒꯤ ꯌꯨꯝꯗꯁꯨ ꯅꯨꯡꯉꯥꯏꯅꯔꯣꯏ, ꯑꯩꯒꯤ ꯌꯨꯝꯗꯁꯨ, ꯑꯩꯒꯤ ꯏꯌꯥꯝꯕꯒꯤ ꯄ꯭ꯂꯥꯟꯁꯨ ꯂꯣꯏꯅ ꯀꯥꯏꯔꯅꯤ꯫ ꯍꯟꯗꯛ ꯆꯍꯤꯗꯒꯤ ꯃꯥꯒꯤ ꯌꯨꯝ ꯁꯥꯔꯒ ꯃꯊꯪ ꯆꯍꯤꯗ ꯂꯨꯍꯣꯡꯅꯤꯅ ꯑꯁꯥ ꯃꯌꯥꯝ ꯁꯥꯒꯠꯂꯒ ꯂꯩꯖꯔꯤꯕꯅꯦ꯫ ꯑꯗꯨꯅ ꯑꯩ ꯅꯪꯅ ꯍꯥꯏꯕꯁꯦ ꯌꯥꯕ ꯉꯝꯃꯣꯏ꯫ ꯑꯩ ꯊꯣꯛꯂꯛꯄ ꯌꯥꯔꯣꯏꯅ ꯑꯩ ꯃꯉꯣꯟꯗ ꯐꯖꯅ ꯍꯥꯏ꯫ ꯃꯇꯝꯁꯤꯗ ꯃꯥꯅ, "ꯐꯔꯦ, ꯐꯔꯦ, ꯑꯗꯨꯗꯤ ꯅꯪꯅ ꯑꯩꯒꯤꯗꯃꯛꯇ ꯂꯦꯞꯄ ꯉꯝꯗ꯭ꯔꯕ ꯅꯠꯇ꯭ꯔꯣ? ꯅꯪꯅ ꯑꯩ ꯅꯨꯡꯁꯤꯔꯤꯕꯁꯦ ꯑꯗꯨꯔꯣ?" ꯍꯥꯏꯔꯝꯃꯒ ꯃꯥꯁꯦ ꯐꯣꯟ ꯊꯝꯈꯤ꯫ ꯑꯩꯁꯨ ꯃꯊꯥ ꯁꯥꯃꯟꯗꯅ ꯀꯣꯜ ꯕꯦꯛ ꯇꯧꯗ꯭ꯔꯦ꯫ ꯁꯥꯎꯕꯒꯤ ꯉꯥꯡꯖꯔꯤꯅꯤ꯫ ꯁꯥꯎꯕ ꯐꯔꯒ ꯃꯔꯥꯏ ꯇꯧꯖꯔꯛꯁꯅꯤ ꯍꯥꯏꯔꯒ ꯑꯩ ꯑꯗꯨꯃꯛ ꯏꯔꯥꯏ ꯂꯥꯏꯅ ꯂꯩꯊꯣꯛꯑꯦ꯫ ꯑꯗꯨꯕꯨ ꯅꯨꯃꯤꯠ 4ꯅꯤꯃꯨꯛꯁꯦ ꯑꯩꯒ ꯃꯥꯒꯁꯦ ꯄꯥꯎꯁꯦ ꯐꯥꯎꯅꯗ꯭ꯔꯦ꯫ ꯑꯗꯨꯒ ꯑꯩꯁꯦ ꯅꯥꯏꯠ ꯇꯥꯔꯨꯕꯒꯤ ꯂꯣꯏꯕꯒꯤ ꯁꯨꯇꯤ ꯅꯨꯃꯤꯠ ꯑꯣꯏ꯫ ꯅꯨꯃꯤꯗꯥꯡ ꯋꯥꯏꯔꯝꯁꯦ ꯑꯩꯒꯤ ꯔꯨꯝꯃꯦꯠꯀ ꯏꯕꯥꯅꯤꯁꯦ ꯏꯃꯥꯟꯅꯕꯤ ꯑꯇꯣꯞꯄ ꯑꯃꯁꯨ ꯁꯨꯇꯤ ꯂꯩꯕꯒꯤ ꯄꯨꯟꯗꯕ ꯀꯨꯏꯔꯦ, ꯆꯥꯛ ꯆꯥꯁꯦꯅ ꯍꯥꯏꯅꯕꯗꯒꯤ ꯏꯕꯥꯅꯤꯁꯦ ꯃꯣꯏꯗ ꯆꯥꯛꯀꯧꯋꯦ꯫ ꯃꯗꯨꯗ ꯏꯃꯥꯟꯅꯕꯤꯁꯤꯅ, "ꯅꯪ ꯍꯥꯟꯅ ꯆꯠꯂꯝꯃꯣ, ꯃꯥ ꯐꯤꯔꯣꯟꯁꯦ ꯁꯨꯕ ꯂꯣꯏꯔꯒ ꯂꯥꯛꯑꯒꯦ" ꯍꯥꯏꯕꯗꯒꯤ ꯑꯩ ꯍꯥꯟꯅ ꯂꯥꯛꯑꯦ꯫ ꯃꯇꯝ ꯑꯁꯤꯗ ꯑꯩꯒ ꯈꯪꯅꯕ ꯅꯨꯄꯥꯗꯣ ꯃꯥꯒꯤ ꯃꯃꯥꯟꯅꯕ ꯑꯃ ꯑꯩꯉꯣꯟꯗ ꯐꯣꯟ ꯇꯧꯔꯛꯑꯦ꯫ ꯑꯩꯁꯨ ꯐꯣꯟꯗꯣ ꯑꯗꯨꯝ ꯄꯥꯏꯈꯠꯂꯦ꯫ ꯃꯃꯥꯟꯅꯕꯗꯨꯅ ꯑꯩꯉꯣꯟꯗ, "ꯂꯩꯁꯥꯕꯤ, ꯅꯪꯕꯨ ꯀꯩꯗꯧꯔꯤꯅꯣ? ꯗ꯭ꯌꯨꯇꯤ ꯂꯩꯇ꯭ꯔꯣ?" ꯍꯥꯏꯅ ꯍꯪꯉꯛꯑꯦ꯫ ꯑꯗꯨꯗ ꯑꯩꯅꯁꯨ, "ꯑꯩꯗꯣ ꯉꯁꯤꯗꯤ ꯁꯨꯇꯤꯅꯦ" ꯍꯥꯏꯅ ꯈꯨꯝꯃꯦ꯫ ꯃꯃꯥꯟꯅꯕꯗꯨꯅ ꯑꯩꯉꯣꯟꯗ, "ꯏꯆꯟꯕꯨ ꯄꯥꯎ ꯑꯃ ꯇꯥꯔꯕꯣꯅ" ꯍꯥꯏꯔꯛꯑꯦ꯫ ꯑꯩꯁꯦ, "ꯀꯔꯤ ꯄꯥꯎꯅꯣ ꯗꯗꯥ?" ꯍꯥꯏꯔꯒ ꯃꯉꯣꯟꯗ ꯍꯪꯉꯦ꯫ ꯑꯗꯨꯕꯨ ꯅꯨꯄꯥꯗꯨꯅ, "ꯏꯆꯟꯒꯤ ꯃꯐꯝꯗ ꯋꯥꯁꯦ ꯀꯃꯥꯏ ꯍꯥꯏꯗꯣꯏꯅꯣ? ꯅꯪ ꯑꯩꯅ ꯋꯥꯁꯦ ꯍꯥꯏꯔꯨꯔꯒ ꯅꯪꯅꯁꯨ ꯅꯨꯡꯉꯥꯏꯔꯣꯏ꯫ ꯄꯥꯎꯁꯦ ꯇꯥꯕꯗ ꯅꯪ ꯇꯁꯦꯡꯅ ꯅꯨꯡꯉꯥꯏꯔꯣꯏ" ꯍꯥꯏꯔꯛꯑꯦ꯫ ꯑꯩꯁꯦ ꯃꯗꯨ ꯇꯥꯕ ꯃꯇꯝꯗ ꯃꯤꯍꯨꯟꯒꯁꯦ ꯁꯨꯗ꯭ꯔꯦ꯫ ꯄꯥꯁꯨ ꯌꯥꯝꯅ ꯄꯥꯈꯠꯂꯦ꯫ ꯑꯩꯅ ꯍꯪꯉꯦ, "ꯀꯩꯗꯧꯔꯒꯦ ꯗꯗꯥ? ꯀꯩ ꯋꯥꯅꯣ? ꯍꯥꯏꯔꯛꯑꯣꯅ꯫" ꯗꯗꯥꯗꯨꯅ, "ꯅꯣꯏ ꯍꯦꯔꯣꯒ ꯅꯪ ꯄꯥꯎ ꯐꯥꯎꯅꯕ꯭ꯔꯣ?" ꯑꯩꯅ, "ꯍꯟꯗꯛꯇꯤ ꯐꯖꯅ ꯄꯥꯎ ꯐꯥꯎꯅꯗꯦ꯫" ꯑꯗꯨꯗ ꯃꯥꯅ, "ꯅꯕꯥꯅꯤꯕꯨ ꯁꯥꯎꯅꯕꯒ ꯌꯥꯎꯕ꯭ꯔꯣ?" ꯑꯩꯅ, "ꯎꯝ" ꯍꯥꯏꯅ ꯈꯨꯝꯃꯦ꯫ ꯑꯗꯨꯗ ꯗꯗꯥꯗꯨꯅ, "ꯑꯩ ꯅꯉꯣꯟꯗ ꯀꯔꯤ ꯍꯥꯏꯔꯒ ꯇꯝꯗꯣꯏꯅꯣ ꯈꯪꯗ꯭ꯔꯦ꯫ ꯅꯣꯏ ꯍꯦꯔꯣꯗꯣ ꯅꯨꯄꯤ ꯑꯃ ꯆꯦꯜꯂꯛꯑꯦ ꯉꯔꯥꯡꯅꯦ꯫ ꯑꯗꯣ ꯅꯨꯄꯤꯗꯣ ꯀꯣꯏꯅꯕ ꯅꯠꯇꯦ, ꯊꯥꯏꯅ ꯃꯥꯒꯤ ꯑꯦꯛꯁꯅꯦ꯫ ꯅꯕꯥꯅꯤ ꯁꯥꯎꯅꯕꯗꯨꯗ ꯃꯥꯅ ꯅꯨꯄꯤꯗꯣ ꯃꯦꯁꯦꯖ ꯅꯣꯡ ꯅꯤꯅꯤ ꯊꯥꯅꯔꯒ ꯅꯨꯄꯤꯗꯨꯒꯤ ꯂꯩꯀꯥꯏꯗ ꯆꯠꯂꯒ ꯑꯝꯇ ꯎꯅꯁꯤ, ꯎꯅꯗꯕ ꯀꯨꯏꯔꯦ ꯍꯥꯏꯔꯒ ꯀꯧꯊꯣꯛꯑꯒ ꯅꯨꯄꯤꯗꯣ ꯑꯗꯨꯃꯛ ꯆꯦꯜꯂꯦ ꯍꯥꯏꯅ ꯑꯩꯉꯣꯟꯗ ꯇꯝꯃꯛꯑꯦ꯫ ꯅꯪ ꯅꯨꯡꯉꯥꯏꯔꯔꯣꯏ ꯍꯥꯏꯕ ꯑꯩꯁꯨ ꯈꯪꯉꯦ, ꯑꯗꯨꯕꯨ ꯅꯪ ꯀꯔꯤꯝꯇ ꯈꯜꯂꯨꯅꯨ꯫ ꯏꯆꯟꯁꯤꯗꯤ ꯂꯥꯏꯕꯛꯇ ꯇꯝꯂꯝꯕꯅꯤ ꯈꯟꯇꯣꯛꯑꯣ ꯍꯥꯏꯔꯝꯃꯒ ꯃꯥꯁꯨ ꯐꯣꯟꯗꯣ ꯑꯗꯨꯃꯛ ꯊꯝꯈ꯭ꯔꯦ꯫ ꯑꯩ ꯄꯥꯎꯗꯨ ꯇꯥꯕ ꯃꯇꯝꯗ ꯏꯁꯥꯁꯦ ꯀꯩꯅꯣꯝ ꯇꯧꯔꯦ, ꯒ꯭ꯌꯥꯟꯒ ꯇꯥꯗ꯭ꯔꯦ꯫ ꯑꯩ ꯐꯣꯟꯁꯦ ꯀꯛꯑꯒ ꯄꯤꯁꯦ ꯃꯊꯟꯇ ꯑꯗꯨꯝ ꯇꯥꯔꯛꯑꯦ, ꯈꯥꯝꯕꯁꯨ ꯉꯝꯗꯦ꯫ ꯑꯩ ꯏꯃꯥꯟꯅꯕꯤꯗꯨꯗ, "ꯚꯥꯏ, ꯑꯩ ꯔꯨꯝꯗ ꯑꯝꯇ ꯆꯠꯂꯨꯈꯤꯒꯦ, ꯆꯠꯇꯕ ꯌꯥꯗ꯭ꯔꯦ, ꯗꯣꯀꯨꯃꯦꯟ ꯑꯃ ꯌꯨꯝꯗ ꯊꯥꯗꯕ ꯌꯥꯗ꯭ꯔꯦ" ꯍꯥꯏꯔꯝꯃꯒ ꯑꯩꯁꯦ ꯃꯥꯒꯤ ꯔꯨꯝꯗꯒꯤ ꯑꯩꯒꯤ ꯔꯨꯝ ꯇꯥꯅ ꯀꯟꯅ ꯆꯦꯜꯂꯛꯑꯦ꯫ ꯂꯝꯕꯤꯗ ꯀꯞꯄ ꯀꯞꯄꯒ ꯂꯥꯛꯑꯦ꯫ ꯑꯩꯒꯤ ꯀꯥ ꯌꯧꯕꯒ ꯑꯩꯁꯦ ꯑꯩꯒꯤ ꯀꯥ ꯆꯪꯗꯕꯤ ꯇꯦꯔꯦꯁ ꯃꯊꯛꯇ ꯀꯥꯈꯠꯂꯒ ꯑꯩ ꯑꯗꯨꯝ ꯀꯞꯄꯦ꯫ ꯋꯥꯈꯜꯁꯦ ꯄꯨꯕ ꯉꯝꯗ꯭ꯔꯦ꯫ ꯈꯥꯡꯕ ꯉꯝꯗꯗꯅ ꯑꯩ ꯃꯈꯣꯟ ꯊꯣꯛꯑꯒ ꯒ꯭ꯌꯥꯟ ꯇꯥꯗꯕꯤꯗ ꯑꯗꯨꯃꯛ ꯀꯞꯄꯒ ꯂꯩ꯫ ꯄꯨꯡ 2ꯃꯨꯛ ꯂꯩꯔꯕ ꯃꯇꯨꯡ ꯑꯩꯒꯤ ꯏꯃꯥꯟꯅꯕꯤ ꯔꯨꯝꯃꯦꯠꯇꯣ ꯃꯥ ꯐꯣꯟ ꯇꯧꯔꯛꯑꯦ꯫ "ꯅꯪ ꯀꯗꯥꯏꯗ ꯂꯩꯔꯤꯅꯣ?" ꯍꯥꯏꯅ ꯍꯪꯉꯛꯑꯦ꯫ ꯃꯥꯁꯨ ꯑꯩ ꯆꯠꯈ꯭ꯔꯒ ꯂꯩꯔꯝꯗꯕꯗꯣ ꯃꯗꯨꯗ ꯍꯪꯉꯛꯄ ꯖꯥꯠꯅꯤ꯫ "ꯀꯩꯗꯧꯔꯒꯦꯅ ꯑꯃꯨꯛ ꯍꯜꯂꯛꯑꯗꯤꯅ?" ꯍꯪꯉꯦ꯫ "ꯑꯩꯗꯤ ꯅꯪ ꯆꯠꯈ꯭ꯔꯦꯅ ꯅꯪꯒꯤ ꯔꯨꯝꯗꯣ ꯁꯣ ꯂꯣꯜꯂꯝꯃꯦ꯫" ꯑꯩꯅ ꯏꯃꯥꯟꯅꯕꯤꯗꯨꯗ "ꯁꯣꯗꯣ ꯄꯤꯔꯝꯃꯣ, ꯑꯩ ꯂꯥꯛꯑꯔꯣꯏꯒꯦꯅ" ꯍꯥꯏ꯫ ꯏꯁꯥꯁꯦ ꯑꯩ ꯀꯩꯅꯣꯝ ꯇꯧꯔꯦ꯫ ꯀꯞꯄ ꯌꯥꯕ ꯀꯞꯄꯕ ꯃꯇꯨꯡ ꯃꯥ ꯅꯨꯃꯤꯗꯥꯡꯒꯤ ꯄꯨꯡ 7ꯃꯨꯛ ꯇꯥꯕ ꯃꯇꯝꯁꯦ ꯐꯣꯟ ꯇꯧꯔꯛꯑꯦ꯫ ꯑꯩ ꯁꯥꯎꯅꯤꯡꯕꯒ ꯀꯞꯅꯤꯡꯕꯅꯁꯨ ꯏꯁꯥꯁꯦ ꯈꯥꯝꯕ ꯉꯝꯗ꯭ꯔꯦ꯫ ꯑꯩꯅ ꯃꯥꯒꯤ ꯀꯣꯜꯁꯦ ꯄꯥꯏꯈꯠꯄꯒ ꯃꯥꯅ ꯑꯩꯉꯣꯟꯗ ꯑꯕꯦ ꯍꯥꯏꯅ ꯀꯧꯔꯛꯑꯦ꯫ ꯑꯩ ꯑꯗꯨꯝ ꯈꯥꯡꯕ ꯉꯝꯗꯗꯅ ꯀꯞꯄꯦ꯫ ꯑꯩꯅ ꯀꯞꯄꯗꯣ ꯃꯥꯁꯨ ꯇꯥꯕꯗꯒꯤ ꯃꯥꯁꯨ ꯈꯪꯉꯕ ꯃꯥꯜꯂꯦ ꯃꯥꯒꯤ ꯄꯥꯎꯗꯣ ꯑꯩꯅ ꯈꯪꯉꯦ ꯍꯥꯏꯕꯁꯦ꯫ ꯑꯩ ꯋꯥ ꯀꯔꯤꯒꯨꯝꯕ ꯑꯃ ꯐꯥꯎꯕ ꯉꯥꯡꯗꯕꯤꯗ ꯑꯗꯨꯝ ꯀꯞꯄꯒ ꯂꯩ꯫ ꯑꯩꯅ ꯀꯞꯄꯗꯣ ꯃꯥ ꯊꯦꯝꯃꯛꯑꯦ꯫ "ꯑꯕꯦ, ꯅꯪ ꯑꯗꯨꯃꯥꯏꯅ ꯀꯞꯀꯅꯣ, ꯑꯩ ꯂꯥꯟꯈ꯭ꯔꯦ꯫ ꯅꯪ ꯑꯩꯕꯨ ꯑꯝꯇ ꯉꯥꯛꯄꯤꯌꯣ꯫ ꯅꯪꯅ ꯁꯣꯏꯈ꯭ꯔꯦ, ꯂꯥꯟꯈ꯭ꯔꯦ ꯍꯥꯏꯔꯒ ꯍꯧꯖꯤꯛꯄꯨ ꯃꯗꯨ ꯌꯥꯔꯤꯕ꯭ꯔꯣ?" ꯑꯩ ꯑꯩꯒꯤ ꯄꯦꯟꯗꯕ, ꯁꯥꯎꯅꯤꯡꯕ ꯃꯌꯥꯝꯗꯣ ꯃꯉꯣꯟꯗ ꯊꯤꯅ ꯆꯩꯔꯒ ꯑꯩ ꯀꯞꯄꯦ꯫ ꯑꯗꯨꯕꯨ ꯃꯥ ꯂꯥꯜꯂꯦ, ꯃꯥ ꯁꯣꯏꯈ꯭ꯔꯦ꯫ ꯁꯥꯎꯅꯤꯡꯅ ꯑꯐ ꯐꯠꯇ ꯈꯟꯊꯕ ꯉꯝꯍꯧꯗ꯭ꯔꯦ꯫ ꯅꯪꯅ ꯇꯧ ꯍꯥꯏꯕ ꯈꯨꯗꯤꯡꯃꯛ ꯃꯥ ꯌꯥꯒꯦ꯫ ꯑꯗꯨꯒ ꯅꯨꯄꯤꯗꯣ ꯃꯥ ꯂꯨꯍꯣꯡꯉꯔꯣꯏ꯫ ꯑꯩ ꯅꯉꯣꯟꯗ ꯁꯥꯎꯅꯤꯡꯕꯒꯤ ꯅꯨꯄꯤꯗꯣ ꯆꯦꯜꯂꯨꯔꯦ꯫ ꯑꯩꯅ ꯍꯥꯏ, "ꯑꯩꯁꯦ ꯅꯪꯅ ꯀꯔꯤ ꯑꯣꯏꯅ ꯎꯒꯦ? ꯅꯪ ꯁꯣꯏꯈ꯭ꯔꯦ, ꯅꯪ ꯂꯥꯟꯈ꯭ꯔꯦ ꯍꯥꯏꯔꯒ ꯑꯩꯅ ꯅꯪꯕꯨ ꯄꯨꯟꯁꯤꯒꯤ ꯉꯥꯛꯄ ꯉꯝꯃꯣꯏ꯫ ꯑꯩꯒꯤ ꯏꯃꯥꯟꯅꯕꯤꯒꯤ ꯃꯌꯥꯝꯒꯤ ꯃꯃꯥꯡꯗ ꯑꯩ ꯀꯔꯤ ꯈꯨꯝꯗꯣꯏꯅꯣ? ꯑꯩꯒꯤ ꯌꯨꯝꯒꯤ ꯃꯤ ꯃꯌꯥꯝ ꯃꯥꯡꯗ ꯑꯩ ꯀꯔꯤ ꯍꯥꯏꯅ ꯍꯥꯏꯗꯣꯏꯅꯣ? ꯅꯪ ꯑꯩꯉꯣꯟꯗ ꯑꯃꯨꯛ ꯍꯟꯅ ꯀꯣꯜ ꯇꯧꯔꯛꯑꯅꯨ꯫ ꯑꯩꯕꯨ ꯄꯥꯝꯗ꯭ꯔꯦ ꯍꯥꯏꯅ ꯅꯪ ꯑꯩꯕꯨ ꯊꯥꯗꯣꯛꯑꯒ ꯆꯠꯈ꯭ꯔꯕ ꯅꯠꯇ꯭ꯔꯣ?" ꯃꯁꯤ ꯍꯥꯏꯔꯒ ꯑꯩ ꯐꯣꯟꯁꯦ ꯀꯛꯊꯠꯂꯦ꯫ ꯃꯥ ꯍꯟꯖꯤꯟ ꯍꯟꯖꯤꯟ ꯐꯣꯟ ꯑꯗꯨꯝ ꯇꯧꯔꯛꯑꯦ꯫ ꯃꯦꯁꯦꯖꯇꯁꯨ, "ꯑꯕꯦ, ꯅꯪ ꯑꯝꯇ ꯐꯣꯟ ꯄꯥꯏꯔꯛꯑꯣꯅ" ꯑꯗꯨꯝ ꯊꯥꯔꯛꯑꯦ꯫ ꯑꯗꯨꯕꯨ ꯑꯩ ꯐꯣꯟꯁꯦ ꯑꯗꯨꯝ ꯑꯣꯐ ꯊꯝꯃꯦ꯫ ꯅꯣꯡꯃ ꯄꯥꯎ ꯐꯥꯎꯅꯗꯕ ꯃꯤꯀꯨꯞꯇ ꯋꯥꯖꯕ ꯂꯩꯕ ꯉꯝꯗꯕ ꯑꯩꯅ ꯃꯥ ꯌꯥꯎꯗꯕꯗ ꯑꯩꯅ ꯀꯃꯥꯏ ꯂꯩꯗꯣꯏꯅꯣ? ꯃꯥꯒ ꯀꯥꯏꯅꯔꯒ ꯑꯩ ꯀꯃꯥꯏ ꯂꯦꯟꯅꯤ? ꯃꯔꯝꯗꯤ ꯑꯩꯅ ꯃꯍꯥꯛꯇꯣ ꯊꯃꯣꯏ ꯁꯦꯡꯅ ꯅꯨꯡꯁꯤ꯫ ꯑꯃꯛꯄ ꯑꯃꯠꯇ ꯌꯥꯎꯗꯅ ꯃꯥꯕꯨ ꯅꯨꯡꯁꯤꯖꯈꯤ꯫ ꯑꯩꯁꯦ ꯀꯞꯄ ꯌꯥꯕ ꯀꯞꯄꯦ꯫ ꯏꯁꯣꯔ ꯃꯥꯕꯨꯁꯨ ꯌꯥꯝꯅ ꯋꯥꯔꯧꯋꯦ꯫ ꯑꯩꯅ ꯅꯨꯃꯤꯠꯇꯨꯗ ꯀꯞꯄꯒ ꯍꯥꯏ, "ꯉꯁꯤ ꯍꯥꯏꯕ ꯅꯨꯃꯤꯠꯇꯒꯤ ꯑꯩ ꯅꯪꯕꯨ ꯑꯃꯨꯛ ꯍꯟꯅ ꯅꯤꯡꯁꯤꯡꯉꯔꯣꯏ꯫ ꯑꯩꯒꯤ ꯑꯁꯥꯁꯦ ꯂꯣꯏꯅ ꯀꯥꯏꯔꯦ꯫ ꯑꯩ ꯀꯔꯤꯁꯨ ꯄꯥꯝꯖꯗ꯭ꯔꯦ꯫ ꯉꯁꯤ ꯍꯥꯏꯕ ꯅꯨꯃꯤꯠꯁꯤꯗꯒꯤ ꯑꯩ ꯀꯞꯄꯔꯣꯏꯒꯦ꯫" ꯃꯁꯤ ꯈꯜꯂꯒꯁꯨ ꯑꯗꯨꯝ ꯇꯥꯔꯛꯑꯦ꯫ ꯄꯤꯁꯦ ꯈꯥꯝꯕ ꯉꯝꯗꯦ꯫ ꯑꯩ ꯐꯣꯟ ꯇꯧꯔꯒ ꯏꯃꯥꯗ ꯏꯀꯥꯏꯕꯒ ꯈꯪꯗꯕ ꯃꯈꯩ ꯏꯃꯥꯗ ꯋꯥꯔꯤꯁꯤꯡꯗꯣ ꯂꯣꯏꯅ ꯇꯝꯃꯦ꯫ "ꯗꯗꯥꯗꯣ ꯅꯨꯄꯤ ꯑꯃ ꯆꯦꯜꯂꯦ, ꯏꯃꯥ꯫" ꯏꯃꯥꯅ ꯍꯥꯏꯔꯛꯑꯦ, "ꯑꯩꯅ ꯍꯥꯏꯗ꯭ꯔꯣ ꯃꯇꯝꯗꯨꯗ ꯂꯥꯞꯊꯣꯛꯅꯣ, ꯂꯥꯞꯊꯣꯛꯅꯣ ꯍꯥꯏꯅ?" ꯑꯃꯨꯛꯁꯨ ꯃꯁꯥ ꯀꯧꯕꯅꯤꯅ ꯅꯨꯡꯉꯥꯏꯇꯗꯅ ꯊꯦꯝꯃꯛꯑꯦ꯫ "ꯏꯆꯥꯁꯤꯗꯤ ꯀꯩꯁꯨ ꯈꯜꯂꯨꯅꯨꯁꯦ꯫ ꯀꯩꯗꯧꯔꯨꯅꯤ? ꯍꯧꯖꯤꯛꯇꯤ ꯃꯥꯁꯨ ꯅꯪꯕꯨ ꯊꯥꯗꯣꯛꯇꯨꯅ ꯆꯠꯈ꯭ꯔꯕꯅꯦ꯫ ꯅꯪ ꯑꯃꯨꯛ ꯍꯟꯅ ꯃꯥꯒ ꯄꯥꯎ ꯐꯥꯎꯅꯔꯅꯨ꯫ ꯐꯣꯟ ꯇꯧꯔꯛꯑꯁꯨ ꯄꯥꯏꯔꯨꯔꯅꯨ꯫ ꯅꯪꯅ ꯃꯥ ꯃꯤꯔꯥꯏꯕ ꯅꯠꯇꯦ, ꯃꯥꯅ ꯅꯪ ꯃꯤꯔꯥꯏꯔꯝꯃꯅꯤ꯫ ꯀꯞꯀꯅꯨ, ꯁꯦꯔꯥꯟꯅꯕ ꯋꯥꯈꯜ ꯈꯟꯒꯅꯨꯀꯣ" ꯍꯥꯏꯅ ꯏꯃꯥꯅ ꯑꯩꯕꯨ ꯌꯥꯝ ꯊꯦꯝꯃꯛꯑꯦ꯫ ꯃꯇꯝꯁꯤꯗ ꯗꯗꯥꯁꯦ ꯑꯩꯉꯣꯟꯗ ꯐꯣꯟ ꯌꯥꯝ ꯇꯧꯔꯛꯑꯦ, ꯑꯗꯨꯕꯨ ꯑꯩꯅ ꯄꯥꯏꯗ꯭ꯔꯦ꯫ ꯑꯩꯒꯤ ꯏꯆꯦꯁꯨ ꯐꯣꯟ ꯇꯧꯔꯛꯑꯒ ꯑꯩꯕꯨ ꯊꯦꯝꯕꯤ꯫ "ꯀꯔꯤꯝꯇ ꯈꯜꯂꯨꯅꯨꯗ, ꯍꯧꯈ꯭ꯔꯦ꯫ ꯅꯪꯒ ꯃꯥꯒ ꯊꯨꯡꯅꯧ ꯍꯥꯏꯅ ꯂꯥꯏꯕꯛꯇ ꯇꯝꯂꯝꯃꯅꯤ ꯍꯥꯏꯅ ꯈꯟꯗꯣꯛꯑꯣ꯫ ꯌꯦꯛꯊꯣꯛꯅꯕꯅꯤꯅ ꯍꯌꯦꯡ ꯅꯆꯥꯅꯁꯨ ꯁꯣꯏꯗꯅꯕ ꯃꯥ ꯍꯥꯟꯅꯗꯒꯤ ꯅꯨꯄꯤꯗꯨꯒ ꯁꯣꯏꯗꯅ ꯀꯣꯏꯅꯔꯝꯒꯅꯤ꯫ ꯑꯗꯨꯅꯕꯨ ꯅꯨꯄꯤꯗꯣ ꯆꯦꯟꯕ ꯉꯝꯃꯤꯕꯅꯤ꯫ ꯅꯨꯄꯤꯗꯨꯁꯨ ꯍꯦꯛꯇ ꯈꯪꯅꯗꯅ ꯅꯨꯄꯥꯗꯨꯗ ꯆꯦꯟꯕ ꯉꯝꯒꯗꯕ ꯅꯠꯇꯦ" ꯍꯥꯏꯅ ꯏꯆꯦꯅ ꯑꯩꯉꯣꯟꯗ ꯍꯥꯏ꯫ ꯑꯃꯨꯛꯁꯨ ꯈꯜꯂꯦ, ꯐꯔꯦ, ꯅꯨꯄꯤꯗꯣ ꯃꯥꯅ ꯈꯪꯅꯔꯦ ꯍꯥꯏꯅ ꯈꯜꯂꯁꯤ꯫ ꯀꯔꯝꯕ ꯃꯇꯝꯗ ꯃꯥ ꯅꯨꯄꯤꯗꯨꯒ ꯈꯪꯅꯔꯝꯗꯣꯏꯅꯣ? ꯃꯤꯀꯨꯞ ꯈꯨꯗꯤꯡꯒꯤ ꯉꯥꯏꯍꯥꯛ ꯁꯪꯕ ꯃꯤꯀꯨꯞꯇ ꯑꯩꯒ ꯑꯗꯨꯝ ꯋꯥꯔꯤ ꯁꯥꯟꯅꯩ꯫ ꯅꯣꯡꯃꯇꯁꯨ ꯃꯥ ꯋꯦꯇꯤꯡ ꯂꯩꯕ ꯅꯠꯇꯦ꯫ ꯅꯨꯃꯤꯗꯥꯡ ꯇꯨꯝꯕ ꯃꯇꯝꯗ ꯐꯥꯎ ꯐꯣꯟ ꯄꯥꯏꯅꯩ꯫ ꯑꯩꯁꯦ ꯇꯨꯝꯕ ꯆꯥꯕ ꯑꯃꯠꯇ ꯈꯪꯗ꯭ꯔꯦ꯫ ꯁꯨꯞꯅꯇꯒꯤ ꯑꯩ ꯗ꯭ꯌꯨꯇꯤ ꯆꯠꯂꯤꯕꯗꯨꯅ ꯂꯣꯏꯔꯦ꯫ ꯑꯩꯁꯦ ꯑꯗꯨ ꯐꯥꯎꯕ ꯑꯩ ꯐꯖꯅ ꯃꯥꯏ ꯑꯣꯟꯁꯤꯟꯕ ꯉꯝꯗ꯭ꯔꯦ꯫ ꯋꯥꯈꯜꯁꯦ ꯄꯨꯔꯥ ꯀꯩꯅꯣꯝ ꯇꯧꯔꯦ꯫ ꯗ꯭ꯌꯨꯇꯤ ꯍꯜꯂꯛꯑꯒ ꯔꯨꯝ ꯆꯪꯉꯛꯄ ꯃꯇꯝꯗ ꯐꯃꯨꯡ ꯌꯧꯕꯒ ꯑꯩ ꯑꯗꯨꯝ ꯀꯞꯄꯦ꯫ ꯆꯍꯤ ꯀꯌꯥ ꯆꯨꯞꯅ ꯁꯥꯒꯠꯃꯤꯟꯅꯔꯛꯄ ꯑꯁꯥ, ꯃꯪꯂꯥꯟ ꯀꯌꯥꯗꯣ ꯉꯁꯤꯗꯤ ꯄꯨꯝꯅꯃꯛ ꯀꯥꯏꯔꯦꯀꯣ꯫ ꯑꯩ ꯃꯥ ꯌꯥꯎꯗꯅ ꯀꯃꯥꯏ ꯂꯩꯗꯣꯏꯅꯣ? ꯃꯥꯒ ꯋꯥꯔꯤ ꯁꯥꯟꯅꯗꯅ ꯑꯩ ꯂꯩꯕ ꯉꯝꯒꯗ꯭ꯔꯥ? ꯃꯥꯅ ꯑꯩꯒꯤꯗꯃꯛꯇ ꯋꯥꯕꯤꯈꯤꯕ, ꯇꯧꯕꯤꯈꯤꯕꯁꯤꯡꯗꯣ, ꯑꯩ ꯍꯧꯈꯤꯕ ꯃꯌꯥꯝꯗꯣ ꯑꯃꯃꯝꯇ ꯅꯤꯡꯁꯤꯡꯉꯦ꯫ ꯑꯩꯒꯤ ꯋꯦꯠ 49 ꯂꯩꯔꯝꯕꯗꯣ 45ꯇ ꯍꯟꯊꯈ꯭ꯔꯦ꯫ ꯑꯩꯁꯦ ꯆꯥꯅꯤ ꯊꯛꯅꯤ ꯐꯥꯎ ꯈꯪꯗ꯭ꯔꯦ꯫ ꯀꯞꯄꯗꯅ ꯑꯗꯨꯝ ꯏꯁꯔꯨ ꯑꯣꯏꯔꯦ꯫ ꯗꯗꯥꯁꯦ ꯑꯩꯉꯣꯟꯗ ꯐꯣꯟ ꯑꯗꯨꯝ ꯇꯧꯔꯛꯑꯦ꯫ ꯃꯥ ꯂꯥꯟꯈ꯭ꯔꯦ, ꯁꯣꯏꯈ꯭ꯔꯦꯅ ꯑꯗꯨꯝ ꯍꯥꯏ꯫ ꯑꯗꯨꯕꯨ ꯑꯩꯅ, "ꯅꯪ ꯑꯩꯒꯤꯗꯃꯛꯇ ꯀꯔꯤꯒꯤ ꯋꯥꯔꯤꯅꯣ? ꯅꯪꯗꯤ ꯅꯨꯄꯤꯗꯨꯒ ꯂꯨꯍꯣꯡꯉꯒ ꯅꯨꯡꯉꯥꯏꯅ ꯂꯩꯔꯣ꯫ ꯅꯪꯅ ꯅꯨꯄꯤꯗꯣ ꯆꯦꯜꯂꯨꯕꯅꯦ꯫ ꯅꯪꯗꯤ ꯂꯨꯍꯣꯡꯕ ꯅꯨꯃꯤꯠꯇꯒꯤ ꯑꯩꯁꯦ ꯑꯗꯨꯝ ꯀꯥꯎꯈ꯭ꯔꯗꯕꯅꯦ꯫ ꯑꯗꯨꯅ ꯅꯪ ꯂꯨꯍꯣꯡꯉꯣ, ꯊꯨꯅ ꯂꯨꯍꯣꯡꯉꯣ꯫ ꯃꯗꯨꯅ ꯑꯩꯒꯤ ꯑꯋꯥꯕ, ꯅꯨꯡꯉꯥꯏꯇꯕ ꯄꯨꯝꯕꯁꯦ ꯐꯔꯅꯤ" ꯍꯥꯏ꯫ ꯋꯥꯔꯤꯁꯤꯡꯁꯦ ꯑꯩ ꯈꯔ ꯁꯝꯖꯤꯜꯂꯒꯦ꯫ ꯍꯧꯖꯤꯛꯇꯤ ꯑꯩꯅ ꯑꯩꯒꯤ ꯅꯝꯕꯔꯁꯦ ꯁꯤꯜꯂꯒꯦ ꯍꯥꯏꯅ ꯈꯜꯂꯦ꯫ ꯑꯩꯒꯤ ꯊꯃꯣꯏꯗ ꯐꯥꯎꯕ ꯑꯋꯥꯕ, ꯊꯃꯣꯏ ꯁꯦꯡꯅ ꯅꯨꯡꯁꯤꯕ ꯃꯤꯅꯗꯤ ꯅꯨꯡꯁꯤꯕ ꯀꯥꯏꯅꯕꯒꯤ ꯑꯋꯥꯕꯁꯦ ꯀꯌꯥꯃꯨꯛ ꯋꯥꯏ ꯍꯥꯏꯕꯁꯦ ꯃꯩꯆꯥꯛ ꯐꯪꯉꯕ ꯃꯤꯅꯗꯤ ꯈꯪꯉꯝꯒꯅꯤ꯫ ꯄꯨꯟꯁꯤꯗ ꯑꯩ ꯑꯃꯨꯛ ꯍꯟꯅ ꯀꯅꯥꯕꯨꯁꯨ ꯊꯥꯖꯕ ꯉꯝꯒꯗꯕ ꯃꯥꯟꯗ꯭ꯔꯦ꯫ ꯀꯅꯥꯕꯨꯁꯨ ꯑꯃꯨꯛ ꯍꯟꯅ ꯅꯨꯡꯁꯤꯕ ꯉꯝꯒꯗꯕ ꯃꯥꯟꯗ꯭ꯔꯦ꯫ ꯊꯥꯖꯕ ꯄꯨꯝꯕ ꯑꯩ ꯂꯣꯏꯅ ꯃꯥꯡꯈ꯭ꯔꯦ꯫ ꯃꯍꯥꯛꯀ ꯑꯩꯒꯁꯦ ꯇꯥꯏꯕꯪꯗꯗꯤ ꯂꯥꯏꯔꯗꯅ ꯃꯪꯗ ꯐꯥꯎ ꯃꯥ ꯑꯩ ꯀꯥꯏꯅꯒꯅꯤ ꯍꯥꯏꯕꯁꯦ ꯊꯥꯖꯗꯕ ꯊꯧꯗꯣꯛ ꯑꯃꯈꯛꯅꯤ ꯑꯩꯉꯣꯟꯗ ꯊꯣꯛꯂꯤꯕꯁꯦ꯫ ꯑꯗꯨꯅ ꯑꯩꯒꯤ ꯋꯥꯔꯤꯁꯦ ꯃꯌꯥꯝꯗ ꯁꯤꯌꯔ ꯇꯧꯖꯔꯒ ꯑꯩꯒꯤ ꯑꯋꯥꯕꯁꯦ ꯈꯔꯇ ꯑꯣꯏꯔꯕꯁꯨ ꯀꯣꯛꯀꯗ꯭ꯔꯥ ꯈꯟꯗꯨꯅ ꯋꯥꯔꯤ ꯑꯁꯤ ꯍꯥꯞꯆꯔꯛꯄꯅꯤ꯫ ꯃꯇꯥꯡ ꯑꯁꯤꯗ ꯋꯥꯔꯤ ꯑꯁꯤ ꯃꯌꯥꯝꯗ ꯇꯥꯍꯟꯖꯕ ꯂꯣꯏꯖꯔꯦ꯫ ꯑꯔꯣꯏꯕꯗ ꯃꯌꯥꯝꯅ ꯆꯦꯅꯦꯜ ꯑꯁꯤꯕꯨ ꯅꯨꯡꯁꯤꯕꯤꯗꯨꯅ ꯂꯥꯏꯛ, ꯁꯤꯌꯔ ꯑꯃꯗꯤ ꯁꯕꯁꯀ꯭ꯔꯥꯏꯕ ꯇꯧꯕꯤꯌꯨ꯫ ꯃꯌꯥꯝꯕꯨ ꯏꯀꯣꯛ ꯅꯣꯟꯅ ꯈꯨꯔꯨꯝꯖꯔꯤ꯫